ꯃꯌꯥꯝ, ꯑꯩꯈꯣꯏꯗ ꯉꯁꯤ ꯂꯩꯖꯔꯤꯁꯦ ꯑꯋꯥꯡ ꯄꯣꯠꯁꯪꯕꯝꯒꯤ ꯃꯌꯥꯝ, ꯑꯋꯥꯡ ꯄꯣꯠꯁꯪꯕꯝ ꯍꯥꯏꯁꯦ ꯍꯪꯒꯥꯝ ꯌꯦꯂꯥ, ꯑꯗꯨꯒ ꯍꯪꯒꯥꯝꯒ ꯃꯔꯤ ꯂꯩꯅꯕ ꯑꯥꯏꯇꯦꯝꯁꯤꯡ, ꯑꯗꯨꯒ ꯃꯔꯨ ꯃꯔꯥꯡ ꯑꯇꯣꯞꯄ ꯍꯋꯥꯏ ꯊ꯭ꯔꯥꯛꯅꯆꯤꯡꯕ ꯏꯟꯁꯥꯡ ꯅꯥꯄꯤ ꯃꯌꯥꯝ ꯑꯃ, ꯑꯩꯈꯣꯏ ꯍꯥꯔ ꯊꯥꯛꯇꯕ ꯏꯟꯁꯥꯡ ꯅꯥꯄꯤ ꯃꯌꯥꯝ ꯊꯥꯛꯄ, ꯑꯗꯨꯒ ꯈ꯭ꯋꯥꯏꯗꯒꯤ ꯍꯥꯎꯕꯁꯤꯡꯒꯤ ꯄꯨꯊꯣꯛꯄ, ꯏꯟꯁꯥꯡ ꯅꯥꯄꯤ ꯑꯍꯥꯎꯕ ꯄꯨꯊꯣꯛꯄꯁꯤꯡꯒꯤ ꯃꯔꯛꯇ ꯃꯅꯨꯡ ꯆꯜꯂꯤꯀꯣ ꯃꯌꯥꯝ, ꯑꯋꯥꯡ ꯄꯣꯠꯁꯪꯕꯝ ꯍꯥꯏꯔꯤꯁꯦ꯫ ꯑꯗꯣ ꯃꯌꯥꯝꯅꯁꯨ ꯊꯣꯏꯗꯣꯛ ꯍꯦꯟꯗꯣꯛꯅ ꯅꯨꯡꯁꯤꯕꯤꯈꯤꯕ ꯍꯥꯏꯇꯥꯔꯦ꯫ ꯑꯩꯒꯤ ꯏꯅꯥꯎ ꯑꯃꯁꯨ ꯃꯌꯥꯝꯁꯤꯡ ꯃꯩꯇ꯭ꯔꯤꯁꯤꯒꯤ ꯀꯦꯃꯦꯔꯥ ꯃꯃꯥꯡꯁꯤꯗ ꯉꯁꯤ ꯏꯟꯇꯔꯚ꯭ꯌꯨ ꯑꯣꯏꯅ ꯍꯥꯏꯇꯥꯔꯦ, ꯃꯆꯥ ꯑꯃ ꯑꯩ ꯂꯧꯅꯅꯕ ꯁꯤꯟꯖꯒꯦ꯫ ꯎꯅꯖꯒꯗꯧꯔꯤꯕꯁꯤ ꯀꯅꯥꯝꯇꯁꯨ ꯅꯠꯇꯦ, ꯑꯩꯈꯣꯏ ꯅꯨꯡꯁꯤꯕꯩꯅꯦ ꯅꯨꯡꯁꯤꯃꯟꯕꯩꯅꯦꯗ ꯃꯌꯥꯝꯅ ꯌꯥꯝꯅ ꯄꯥꯝꯕ ꯑꯦꯛꯇꯔ ꯑꯣꯏꯈꯤꯕ, ꯗꯌꯥꯅꯟꯗꯗꯒꯤ ꯍꯨꯠ ꯂꯩꯊꯔꯛꯈꯤꯕ ꯍꯥꯏꯇꯥꯔꯦꯀꯣ꯫ ꯁꯄꯣꯔꯇꯤꯡ ꯑꯦꯛꯇꯔꯗꯁꯨ ꯌꯥꯝ ꯆꯥꯎꯕ ꯂꯤꯗ ꯔꯣꯜ ꯂꯧꯕꯤꯔꯤꯕ ꯑꯩꯒꯤ ꯕ꯭ꯔꯗꯔ, ꯑꯩꯈꯣꯏ ꯃꯤꯡꯗꯣ ꯑꯝꯇ ꯍꯥꯏꯁꯤꯗꯅ꯫ ꯀꯤꯁꯟ ꯆꯤꯉꯥꯡꯕꯝ꯫ ꯀꯤꯁꯟ ꯆꯤꯉꯥꯡꯕꯝ, ꯃꯌꯥꯝ ꯑꯩꯈꯣꯏ ꯏꯟꯇ꯭ꯔꯣ ꯇꯧꯃꯤꯟꯅꯔꯦꯀꯣ꯫ ꯃꯌꯥꯝꯗꯁꯨ ꯍꯥꯏꯗꯤ ꯑꯅꯧꯕ ꯑꯥꯔꯇꯤꯁ ꯑꯣꯏꯕꯅꯤꯅ ꯃꯌꯥꯝꯅꯁꯨ ꯃꯌꯥꯝꯒꯤ ꯅꯨꯡꯁꯤꯕ ꯆꯪꯉꯤ ꯍꯥꯏꯇꯥꯔꯦ ꯍꯧꯖꯤꯛꯁꯦ꯫ ꯆꯪꯉꯤ꯫ ꯃꯌꯥꯝꯒꯤ ꯄ꯭ꯔꯣꯃꯣꯁꯟ ꯆꯪꯉꯤ, ꯁꯤꯡꯃꯩꯇ꯭ꯔꯤꯁꯤꯅꯁꯨ ꯄ꯭ꯔꯣꯃꯣꯠ ꯇꯧꯕ ꯂꯥꯛꯆꯔꯤꯁꯦ ꯀꯤꯁꯟꯕꯨ ꯅꯨꯡꯁꯤꯕꯒꯤ ꯑꯃꯗꯤ ꯀꯤꯁꯟꯒꯤ ꯑꯀꯣꯏꯕꯗ ꯂꯩꯖꯔꯤꯕ, ꯀꯤꯁꯟꯒꯤꯗꯤ ꯍꯧꯔꯛꯐꯝꯅꯤ ꯍꯥꯏꯇꯥꯔꯦ ꯑꯩꯈꯣꯏ ꯂꯩꯖꯔꯤꯁꯦ꯫ ꯃꯥꯅꯤ꯫ ꯀꯤꯁꯟꯒꯤꯗꯤ ꯍꯪꯒꯥꯝ ꯃꯔꯛꯁꯤꯗꯩ ꯍꯧꯔꯛꯑꯦ ꯍꯥꯏꯔꯁꯨ ꯑꯗꯨꯝ ꯌꯥꯔꯦ꯫ ꯃꯥꯅꯤ, ꯍꯪꯒꯥꯝ ꯃꯔꯛꯇꯩ ꯑꯗꯨꯝ ꯍꯧꯔꯛꯑꯕꯅꯤ꯫ ꯑꯗꯣ ꯀꯤꯁꯟ ꯃꯌꯥꯝꯅꯁꯨ ꯑꯗꯨꯝ ꯄꯥꯝꯅꯔꯝꯗꯧ ꯃꯥꯜꯂꯦ, "ꯋꯥ ꯈꯨꯐꯖꯁꯦ" ꯀꯥꯏ ꯍꯥꯏꯔꯤꯌꯦ꯫ ꯍꯥꯏꯗꯤ ꯍꯪꯒꯥꯝ ꯃꯔꯛꯇ ꯂꯦꯞꯄꯒꯤ ꯅꯨꯡꯉꯥꯏꯕꯁꯦ ꯀꯤꯁꯟ ꯄꯤꯛꯏꯉꯩ ꯃꯇꯝꯗ ꯀꯔꯤ ꯀꯔꯤ ꯅꯤꯡꯁꯤꯡꯕ ꯂꯩ? ꯍꯥꯏꯗꯤ ꯀꯥꯎꯉꯝꯗꯕ ꯃꯣꯃꯦꯟꯠꯁꯤꯡ ꯀꯔꯤ ꯀꯔꯤ ꯂꯩ? ꯉꯁꯤ ꯁꯨꯃꯥꯏꯅ ꯂꯩꯕ ꯃꯇꯝꯁꯤꯗ ꯀꯔꯤ ꯀꯔꯤ ꯐꯤꯜ ꯇꯧꯏ? ꯑꯝꯇꯪ ꯊꯝꯕꯤꯌꯣ ꯃꯌꯥꯝ꯫ ꯑꯩꯅ ꯏꯃꯥꯟꯅꯕ ꯃꯌꯥꯝ ꯑꯩꯈꯣꯏꯒꯤ ꯀꯩꯅꯣꯒ ꯆꯥꯛ ꯍꯩꯖꯥꯟꯅꯕꯒ ꯍꯥꯏꯇꯥꯔꯦ, ꯆꯥꯛꯀ ꯆꯥꯅꯕ ꯀꯥꯟꯗ ꯍꯪꯒꯥꯝ ꯃꯔꯛꯇꯒ ꯐꯝꯃꯒ ꯑꯩꯈꯣꯏꯒꯤ ꯀꯩꯅꯣꯝꯃ ꯊꯣꯡ ꯁꯨꯝ ꯉꯧꯔ ꯆꯥꯃꯤꯟꯅꯈꯤꯕ ꯏꯃꯥꯟꯅꯕ ꯁꯨꯝ ꯂꯩꯈꯤꯕ꯫ ꯍꯣꯏ, ꯍꯣꯏ꯫ ꯑꯗꯨꯝ ꯃꯤꯁꯇ ꯌꯥꯝ ꯇꯧꯋꯦ ꯉꯁꯤꯗꯤ꯫ ꯍꯥꯏꯗꯤ ꯍꯪꯒꯥꯝ ꯃꯄꯥꯟꯁꯦ ꯁꯨꯝ ꯐꯝꯃꯒ ꯆꯥꯕꯒꯤ, ꯍꯥꯏꯗꯤ ꯅꯨꯡꯁꯤꯠꯁꯨ ꯐꯖꯅ ꯁꯤꯠꯂꯤ ꯃꯔꯥꯡ ꯀꯥꯏꯅꯀꯣ꯫ ꯑꯗꯨꯒ ꯍꯪꯒꯥꯝꯒꯤ ꯑꯣꯏꯕ ꯃꯅꯝ ꯍꯥꯏꯇꯥꯔꯦ, ꯍꯪꯒꯥꯝꯒꯤ ꯑꯣꯏꯕ ꯃꯅꯝꯁꯦ ꯑꯩꯈꯣꯏꯒꯤ ꯐꯖꯅ ꯊꯥꯗꯣꯔꯛꯑꯦ ꯁ꯭ꯋꯥꯏꯁꯦ꯫ ꯃꯌꯥꯝ ꯂꯦꯞꯇꯕ ꯃꯤꯗꯤ ꯈꯪꯉꯣꯏ, ꯎꯆꯦꯛ ꯃꯌꯥꯝꯁꯤꯅ ꯃꯌꯥꯝ ꯌꯣꯝꯃꯒ ꯂꯩꯔꯤꯁꯦ ꯑꯝꯇ ꯌꯦꯡꯕꯤꯌꯨꯀꯣ, ꯃꯌꯥꯝ ꯃꯨꯟꯅ ꯌꯦꯡꯕꯤꯌꯨꯀꯣ꯫ ꯎꯆꯦꯛ ꯃꯌꯥꯝ ꯑꯃ ꯄꯥꯏꯔ ꯄꯥꯏꯔ ꯂꯩꯔꯤꯁꯦ, ꯃꯣꯏꯁꯨ ꯁꯤ ꯃꯐꯝꯁꯦ ꯅꯨꯡꯉꯥꯏꯖꯔꯤꯅꯤꯀꯣ꯫ ꯍꯥꯏꯗꯤ ꯃꯣꯏꯅ ꯆꯥꯅꯤꯡꯕ ꯊꯛꯅꯤꯡꯕ ꯂꯣꯏꯅ ꯐꯪꯉꯝꯅꯤꯅ꯫ ꯑꯗꯨꯒ ꯉꯁꯥꯏꯒꯤ ꯃꯇꯝ ꯃꯇꯝꯒꯤ ꯑꯣꯏꯕ ꯃꯌꯥꯝ ꯄꯥꯝꯕꯤꯁꯤꯡꯒꯤ ꯃꯔꯛꯇꯁꯨ ꯎꯆꯦꯛ ꯋꯥꯌꯥꯁꯤꯡꯁꯦ ꯂꯩꯅꯤꯡꯉꯤꯗꯅ꯫ ꯑꯗꯨꯅ ꯀꯤꯁꯟꯒꯤꯁꯨ ꯍꯧꯔꯛꯐꯝ ꯑꯣꯏꯖꯕꯅꯤ꯫ ꯀꯤꯁꯟ, ꯍꯪꯒꯥꯝꯁꯦ ꯑꯩꯈꯣꯏꯒꯤ ꯑꯋꯥꯡ ꯄꯣꯠꯁꯪꯕꯝꯁꯦ ꯍꯪꯒꯥꯝ ꯌꯦꯂꯥꯁꯤꯕꯨꯗꯤ ꯌꯥꯝ ꯀꯃꯟ ꯑꯣꯏꯀꯣ꯫ ꯑꯇꯣꯞ ꯑꯇꯣꯞꯄ ꯀꯔꯤ ꯀꯔꯤ ꯃꯌꯥꯝꯅ ꯄꯥꯝꯅꯒꯗꯤ ꯂꯩꯕꯒꯗꯤ ꯂꯥꯛꯅꯩ? ꯃꯥꯏꯀꯩ ꯑꯁꯣꯝꯅ ꯀꯔꯤ ꯀꯔꯤ ꯂꯧꯕꯒꯗꯤ ꯂꯥꯛꯅꯩ? ꯑꯝꯇꯪ ꯊꯝꯕꯤꯌꯨꯅꯦ꯫ ꯑꯗꯣ ꯍꯪꯒꯥꯝ ꯌꯦꯂꯥꯁꯤꯃ ꯐꯖꯅ ꯂꯥꯛꯑꯦ꯫ ꯑꯗꯣ ꯑꯇꯣꯞꯄ ꯁꯨꯝ ꯍꯥꯔꯒꯨꯝꯕ ꯀꯩꯒꯨꯝꯕꯁꯦ ꯄꯥꯛ ꯆꯥꯏꯅꯗꯦꯕ꯫ ꯍꯥꯏꯗꯤ ꯂꯣꯀꯦꯜ ꯑꯣꯏꯕꯅꯤꯅ ꯑꯗꯨꯝ ꯂꯣꯀꯦꯜꯒꯤ ꯑꯣꯏꯕ ꯁꯟꯊꯤꯒꯨꯝꯕ ꯑꯗꯨꯝꯕ ꯆꯥꯔ ꯍꯥꯔꯁꯨ ꯑꯗꯨꯃꯥꯏꯅ ꯑꯣꯏꯅ ꯁꯦꯝꯃꯦ ꯍꯥꯏꯇꯥꯔꯦ꯫ ꯑꯗꯨꯃꯥꯏꯅ ꯁꯦꯝ ꯆꯥꯅꯕꯅꯦ꯫ ꯑꯗꯨꯝ ꯀꯣꯕꯤ ꯑꯣꯏꯔꯣ, ꯀꯣꯕꯤ ꯗꯥꯏꯔꯦꯛ ꯑꯆꯧꯕ ꯂꯩꯌꯦ ꯑꯩꯈꯣꯏ ꯁꯤ ꯃꯅꯤꯡꯁꯤꯗ꯫ ꯍꯣꯏ, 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 ꯀꯣꯕꯤꯁꯨ ꯐꯪꯉꯦꯕ꯫ ꯀꯣꯕꯤ ꯐꯥꯔꯝꯒꯨꯝꯕ ꯇꯧꯕ, ꯑꯗꯨꯗꯒꯤ ꯑꯂꯨꯗ ꯑꯣꯏꯔꯣ, ꯀꯩꯗ ꯑꯣꯏꯔꯣ, ꯑꯗꯨꯝ ꯁꯤꯖꯟ ꯁꯤꯖꯟꯗꯨꯒꯤ ꯑꯣꯏꯅ ꯑꯗꯨꯝ ꯐꯪꯉꯦ ꯍꯥꯏꯇꯥꯔꯦ꯫ ꯑꯗꯣ ꯀꯤꯁꯟꯁꯨ ꯑꯗꯨꯝ ꯐꯤꯂꯝ ꯁꯦꯠ ꯁꯨꯝ ꯀꯨꯝꯃꯛꯑꯕꯅꯤꯅ, ꯐꯤꯂꯝꯒꯤ ꯁꯨꯇꯤꯡ ꯃꯐꯝꯁꯤꯗ, ꯍꯥꯏꯗꯤ ꯏꯁꯥꯒꯤ ꯄꯣꯛꯅꯐꯝ ꯂꯩꯀꯥꯏꯁꯤꯗ, ꯂꯝꯗꯝꯁꯤꯗ ꯅꯝꯕꯒꯗꯤ ꯌꯥꯎꯈ꯭ꯔꯕꯣ? ꯑꯁꯤ ꯑꯗꯨ ꯌꯥꯎꯗ꯭ꯔꯤ꯫ ꯍꯣꯏ, ꯑꯗꯨ ꯀꯩꯒꯤ ꯌꯥꯎꯍꯟꯗ꯭ꯔꯤꯅꯣ ꯁꯤꯅꯤꯗ? ꯉꯁꯤꯁꯤꯅ ꯑꯍꯥꯟꯕꯅꯤꯅꯦ, ꯑꯗꯨ ꯐꯤꯂꯝꯒꯨꯝꯕꯅꯤ ꯉꯁꯤꯁꯦ꯫ ꯃꯥꯅꯦ, ꯃꯥꯅꯦ, ꯉꯁꯤꯅ ꯑꯍꯥꯟꯕ ꯑꯣꯏꯗꯣꯏꯅꯦ, ꯁꯤꯒꯤ ꯑꯣꯏꯅꯗꯤ꯫ ꯍꯣꯏ, ꯑꯗꯣ ꯈꯣꯏꯁꯨ ꯌꯥꯝ ꯏꯟꯕꯅꯦ ꯍꯥꯏ꯫ ꯈꯣꯏꯗꯤ ꯍꯧꯖꯤꯛ ꯐꯥꯎꯒꯤ ꯑꯣꯏꯅꯗꯤ ꯈꯣꯏꯁꯦ ꯏꯔꯥꯛ ꯂꯥꯛꯇꯕ ꯃꯥꯜꯂꯤꯀꯣ ꯃꯌꯥꯝ꯫ ꯈꯣꯏ ꯃꯔꯛꯇꯗꯤ ꯑꯗꯨꯝ ꯂꯩꯔꯤ ꯃꯥꯏ꯫ ꯈꯣꯏꯁꯦ ꯈꯔ ꯈꯔꯗꯤ ꯂꯩꯗꯤ ꯂꯩꯕꯖꯥꯠꯅꯦ, ꯑꯗꯣ ꯍꯧꯖꯤꯛ ꯐꯥꯎꯒꯤ ꯑꯣꯏꯅꯗꯤ ꯈꯣꯏꯗꯤ ꯀꯌꯥꯗꯤ ꯎꯗ꯭ꯔꯤꯌꯦ ꯃꯌꯥꯝ ꯃꯐꯝꯁꯤꯗ꯫ ꯉꯪꯕꯒꯗꯤ ꯈꯔ ꯈꯔꯗꯤ ꯇꯥꯏꯌꯦ ꯁ꯭ꯋꯥꯏꯗ꯫ ꯉꯪꯕ ꯇꯥꯗ꯭ꯔꯣ? ꯇꯥꯏ꯫ ꯉꯪꯕ ꯈꯔ ꯈꯔꯗꯤ ꯇꯥꯏ꯫ ꯑꯗꯣ ꯃꯌꯥꯝ ꯑꯩꯈꯣꯏ ꯀꯔꯤ ꯊꯣꯛꯇꯣꯏꯅꯣꯗꯤ ꯈꯪꯗꯦ꯫ ꯑꯩ ꯀꯩꯅꯣꯗ ꯃꯌꯥꯝ ꯑꯩꯈꯣꯏ ꯇꯁꯦꯡꯅ ꯍꯥꯏꯔꯕꯗ ꯂꯝꯗꯝ ꯑꯁꯣꯝꯒꯤ ꯃꯥꯏꯀꯩ ꯃꯤꯌꯥꯝꯕꯨ ꯄ꯭ꯔꯣꯃꯣꯠ ꯇꯧꯕ ꯂꯥꯛꯆꯕꯅꯤ, ꯋꯤꯠ the help of ꯑꯩꯒꯤ ꯏꯅꯥꯎ, ꯃꯌꯥꯝ ꯑꯩꯈꯣꯏ ꯃꯅꯤꯄꯨꯔꯒꯤ ꯑꯣꯏꯅ ꯅꯧꯅ ꯃꯆꯤꯟ ꯇꯨꯝꯈꯠꯂꯛꯂꯤꯕ ꯑꯩꯒꯤ ꯏꯅꯥꯎ ꯀꯤꯁꯟ ꯆꯤꯉꯥꯡꯕꯝꯒꯤ ꯃꯇꯦꯡꯒ ꯂꯣꯏꯅꯅ, ꯀꯤꯁꯟ ꯆꯤꯉꯥꯡꯕꯝꯒ ꯂꯣꯏꯅꯅ ꯑꯩꯈꯣꯏꯁꯦ ꯆꯪꯖꯔꯦ꯫ ꯑꯗꯣ ꯃꯥꯏꯀꯩ ꯑꯁꯣꯝꯒꯤ, ꯍꯥꯏꯗꯤ ꯂꯧꯕꯨꯛꯁꯤꯒꯤ ꯑꯣꯏꯕ, ꯍꯥꯏꯗꯤ ꯐꯥꯔꯝꯁꯤꯒꯤ ꯑꯣꯏꯕ, ꯑꯗꯨꯒ ꯍꯪꯒꯥꯝ ꯊꯥꯕꯤꯔꯤꯕ ꯃꯄꯨꯁꯤꯡꯁꯤꯒ ꯑꯩꯈꯣꯏ ꯄꯥꯔꯁꯅꯦꯜꯂꯤ ꯍꯥꯟꯅ ꯋꯥꯔꯤ ꯋꯥꯇꯥꯏ ꯁꯥꯗꯦ ꯍꯥꯏꯇꯥꯔꯦ꯫ ꯇꯁꯦꯡꯅ ꯒꯨꯗ ꯐꯦꯠꯇ ꯂꯥꯛꯅꯕꯅꯦ ꯍꯥꯏꯇꯥꯔꯦ꯫ ꯑꯗꯣ ꯃꯄꯨꯁꯤꯗ ꯑꯩꯈꯣꯏꯒꯤ ꯁꯥꯏꯠꯇꯒꯤ ꯔꯤꯀ꯭ꯋꯦꯁ ꯇꯧꯖꯅꯤꯡꯕꯁꯦ, ꯌꯥꯝ ꯀꯥ ꯍꯦꯟꯅ ꯑꯁꯣꯛ ꯑꯄꯟ ꯊꯣꯛꯍꯟꯖꯔꯣꯏ ꯁꯤꯁꯤꯃ꯫ ꯑꯗꯨꯒ ꯐꯖꯕꯁꯤꯗꯪ ꯃꯌꯥꯝꯗ ꯎꯠꯂꯝꯃꯒ, ꯀꯣ, ꯐꯖꯕꯁꯤꯗꯪ ꯃꯌꯥꯝꯗ ꯎꯠꯂꯝꯃꯒ ꯃꯥꯏꯀꯩ ꯑꯁꯣꯝꯗ ꯂꯥꯛꯄꯤꯅꯕ, ꯑꯗꯨꯒ ꯍꯪꯒꯥꯝ ꯌꯦꯂꯥ ꯍꯥꯏꯕ ꯂꯝꯁꯤꯗ ꯀꯔꯤꯒꯨꯝꯕ ꯍꯪꯒꯥꯝ ꯌꯦꯂꯥꯒꯤ ꯑꯣꯏꯕ ꯑꯥꯏꯇꯦꯝꯁꯦ ꯆꯥꯕꯤꯅꯤꯡꯕ ꯂꯩ ꯇꯥꯔꯒꯗꯤ, ꯃꯌꯥꯝ ꯑꯋꯥꯡ ꯄꯣꯠꯁꯪꯕꯝꯒꯤ ꯁꯤꯅꯤ ꯍꯥꯏꯕꯁꯤꯅꯤ ꯃꯌꯥꯝꯗ ꯎꯠꯆꯅꯤꯡꯉꯤꯁꯦ꯫ ꯍꯪꯒꯥꯝ ꯌꯦꯂꯥ ꯑꯍꯥꯎꯕ ꯍꯥꯏ ꯇꯥꯔꯒꯗꯤ ꯑꯋꯥꯡ ꯄꯣꯠꯁꯪꯕꯝꯗ ꯑꯣꯏꯒꯗꯣꯏꯅꯤ꯫ ꯑꯗꯣ ꯀꯤꯁꯟ, ꯍꯪꯒꯥꯝ ꯌꯦꯂꯥꯁꯦ ꯀꯔꯤ ꯀꯔꯤ ꯀꯃꯥꯏ ꯀꯃꯥꯏꯅ ꯇꯧꯔꯒ ꯆꯥꯕ ꯌꯥꯏ? ꯑꯩꯈꯣꯏꯅꯁꯨ ꯑꯗꯨꯝ ꯅꯣꯂꯦꯖꯄꯨꯗꯤ ꯂꯩꯖꯩ, ꯑꯗꯣ ꯀꯤꯁꯟꯒꯤ ꯑꯣꯏꯅꯗꯤ ꯐꯦꯚꯣꯔꯥꯏꯠꯁꯦ ꯀꯔꯤ ꯀꯔꯤ ꯀꯃꯥꯏ ꯀꯃꯥꯏꯅ ꯇꯧꯔꯒꯗꯤ ꯆꯥꯕ ꯌꯥꯏ ꯑꯋꯥꯡ ꯄꯣꯠꯁꯪꯕꯝꯗ ꯐꯪꯕ ꯍꯪꯒꯥꯝ ꯌꯦꯂꯥꯁꯦ? ꯆꯝꯐꯨꯠꯁꯨ ꯑꯗꯨꯝ ꯍꯥꯎꯋꯦ, ꯑꯗꯨꯒ ꯊꯣꯡꯉꯁꯨ ꯑꯗꯨꯝ ꯍꯥꯎꯋꯦ꯫ ꯌꯣꯡꯆꯥꯛ ꯁꯤꯡꯖꯨ, ꯍꯧꯖꯤꯛꯀꯤ ꯃꯇꯝꯁꯤꯒ ꯌꯣꯡꯆꯥꯛ ꯁꯤꯡꯖꯨ ꯑꯃꯅꯦ, ꯑꯗꯨꯒ ꯍꯪꯒꯥꯝꯁꯦ ꯑꯃ ꯊꯣꯡꯉꯕ, ꯑꯗꯨꯒ ꯅꯥꯀꯟꯗ ꯁꯨꯝ ꯑꯇꯥꯎꯕ ꯑꯃ ꯌꯥꯎꯔꯕ, ꯑꯗꯨ ꯑꯇꯥꯎꯕ ꯑꯃ ꯌꯥꯎꯔꯕ, ꯑꯣꯀꯦ꯫ ꯑꯣꯀꯦ꯫ ꯑꯗꯣ ꯀꯣꯠꯄꯗꯁꯨ, ꯍꯥꯏꯗꯤ ꯃꯣꯔꯣꯛ ꯃꯦꯠꯄꯒ ꯀꯣꯠꯂꯒ, ꯍꯥꯏꯗꯤ ꯌꯥꯝ ꯆꯝꯅ ꯑꯗꯨꯝ ꯀꯣꯠꯂ ꯆꯥꯕꯁꯨ ꯑꯗꯨꯝ ꯍꯥꯎꯋꯤ, ꯅꯠꯇ꯭ꯔꯅꯦ? ꯍꯥꯎꯋꯦ꯫ ꯑꯗꯣ ꯑꯅꯧꯕꯗꯣ, ꯃꯥꯏ ꯃꯇꯣꯟ ꯂꯤꯈꯠꯂꯛꯄꯒꯤ꯫ ꯑꯗꯣ ꯃꯌꯥꯝꯗ ꯃꯔꯨꯑꯣꯏꯅ ꯑꯩꯈꯣꯏꯅ ꯍꯥꯏꯖꯅꯤꯡꯕꯁꯦ, ꯑꯩꯈꯣꯏꯒꯤ ꯐꯤꯂꯝꯒꯤ ꯁꯨꯇꯤꯡꯁꯨ ꯑꯗꯨꯝ ꯈꯔ ꯈꯔꯗꯤ ꯂꯥꯛꯑꯝꯗꯧ ꯃꯥꯜꯂꯤꯀꯣ? ꯂꯥꯛꯑꯦ꯫ ꯅꯍꯥꯟꯁꯨ ꯑꯃ ꯂꯥꯛꯈꯤ ꯍꯥꯏꯕꯅꯤ꯫ ꯑꯗꯣ ꯁꯣꯝ ꯁꯥꯏꯗꯇ ꯑꯗꯨꯝ꯫ ꯍꯣꯏ꯫ ꯐꯤꯜꯝ ꯁꯨꯇꯤꯡꯁꯨ ꯑꯗꯨꯝ ꯇꯧꯕ ꯌꯥꯅꯤ꯫ ꯍꯥꯏꯗꯤ ꯃꯐꯝꯁꯦ ꯌꯥꯝ ꯐꯖꯕꯅꯦ꯫ ꯇꯧꯕꯇꯕꯨ ꯃꯌꯥꯝ ꯐꯤꯜꯝ ꯁꯨꯇꯤꯡꯁꯦ ꯇꯧꯗ꯭ꯔꯤꯉꯩꯗ ꯂꯣꯀꯦꯜꯒꯤ ꯍꯥꯏꯇꯥꯔꯦ, ꯁꯝꯅ ꯍꯥꯏꯔꯕꯗ ꯉꯁꯤꯕꯨꯗꯤ ꯀꯤꯁꯟꯁꯦ ꯑꯩꯅ ꯈꯨꯗꯛꯇ ꯆꯤꯡꯊꯣꯔꯛꯄꯅꯦ꯫ ꯁꯦꯡꯅ ꯑꯩꯈꯣꯏꯅꯤ ꯍꯥꯏꯅꯕꯕꯨꯗꯤ ꯀꯨꯏꯔꯦ ꯁꯨꯃꯥꯏꯅ ꯑꯋꯥꯡ ꯄꯣꯠꯁꯪꯕꯝꯁꯦ ꯑꯝꯇꯪ ꯄ꯭ꯔꯣꯃꯣꯠ ꯇꯧꯁꯦ꯫ ꯀꯩꯒꯤꯅꯣ ꯀꯤꯁꯟꯗꯁꯨ ꯑꯩꯅ ꯑꯗꯨꯝ ꯍꯥꯏꯖꯕꯅꯦ, ꯃꯃꯥꯡꯗ ꯑꯋꯥꯡ ꯄꯣꯠꯁꯪꯕꯝ ꯂꯣꯝꯗꯒꯤ ꯑꯩꯈꯣꯏ ꯏꯆꯤꯜ ꯏꯅꯥꯎꯁꯤꯡꯅ, ꯂꯩꯀꯥꯏꯁꯤꯒꯤ ꯏꯆꯤꯜ ꯏꯅꯥꯎ ꯈꯔꯅ ꯁꯤꯡꯖꯃꯩ 360ꯗ ꯑꯋꯥꯡ ꯄꯣꯠꯁꯪꯕꯝ ꯍꯥꯏꯁꯦ ꯃꯅꯤꯄꯨꯔꯒꯤ ꯑꯩꯈꯣꯏ ꯍꯪꯒꯥꯝ ꯑꯍꯥꯎ ꯑꯍꯥꯎꯕꯁꯤꯡ, ꯍꯪꯒꯥꯝ ꯊꯥꯎꯗꯕꯨ ꯑꯣꯏꯇꯥꯔꯁꯨ ꯑꯦꯅꯤ ꯍꯪꯒꯥꯝꯒꯤ ꯑꯥꯏꯇꯦꯝꯁꯤꯡꯁꯤ ꯑꯋꯥꯡ ꯄꯣꯠꯁꯪꯕꯝꯗ ꯐꯪꯉꯤ ꯍꯥꯏꯅ ꯑꯩꯈꯣꯏꯗꯁꯨ ꯏꯟꯇ꯭ꯔꯣ ꯇꯧꯕꯤꯔꯛꯈꯤꯕ ꯂꯩ꯫ ꯃꯇꯝꯗꯨꯗ ꯑꯩꯅꯁꯨ ꯃꯈꯣꯏꯒ ꯄꯥꯎ ꯐꯥꯎꯅꯕ ꯋꯥꯠꯍꯧꯕꯗꯒꯤ ꯑꯩꯅ ꯑꯋꯥꯡ ꯄꯣꯠꯁꯪꯕꯝꯒꯤ ꯃꯥꯏꯀꯩꯗ ꯍꯧꯔꯤꯕ ꯍꯪꯒꯥꯝꯁꯤꯡꯁꯦ ꯃꯇꯝ ꯆꯥꯅ ꯂꯩꯕꯥꯛ ꯃꯤꯌꯥꯝꯗ ꯏꯟꯇ꯭ꯔꯣ ꯇꯧꯕꯒꯤ ꯈꯨꯗꯣꯡꯆꯥꯕꯗꯣ ꯐꯪꯈꯤꯗꯦ꯫ ꯑꯗꯣ ꯀꯤꯁꯟ ꯍꯥꯏꯔꯤꯕ ꯑꯩꯒꯤ ꯏꯅꯥꯎꯁꯦ ꯅꯨꯡꯁꯤꯕꯩꯅꯦ, ꯅꯨꯡꯁꯤꯃꯟꯕꯩꯅꯦ, ꯐꯤꯜꯝꯒꯤ ꯁꯦꯠꯁꯤꯗ ꯎꯅꯕ ꯃꯇꯝꯗ, "ꯑꯦ, ꯀꯤꯁꯟ, ꯅꯈꯣꯏ ꯌꯨꯝꯁꯦ ꯀꯗꯥꯏꯗꯒꯤꯅꯣꯅ?" ꯍꯪꯀꯥꯟ ꯃꯥꯅ "ꯑꯋꯥꯡ ꯄꯣꯠꯁꯪꯕꯝꯗꯩꯅꯦ ꯏꯌꯥꯝꯕꯅ" ꯍꯥꯏꯔꯛꯄ꯫ ꯑꯗꯩꯗ, "ꯑꯦ, ꯑꯗꯨ ꯑꯣꯏꯇꯥꯔꯗꯤ, ꯅꯍꯥꯟꯃꯨꯛ ꯉꯥꯏꯈꯣꯅꯦ, ꯑꯋꯥꯡ ꯄꯣꯠꯁꯪꯕꯝꯒꯤꯗ ꯅꯈꯣꯏꯒꯤ ꯂꯩꯀꯥꯏꯒꯤ ꯃꯤꯌꯥꯝꯅ ꯑꯩꯉꯣꯟꯗ ꯁꯨꯃꯥꯏꯅ ꯀ꯭ꯂꯕꯀꯤ ꯑꯣꯏꯗꯣꯏꯔꯥ ꯅꯠꯇ꯭ꯔꯒ ꯄꯔꯁꯅꯦꯜ ꯑꯣꯏꯕ꯭ꯔꯥ ꯈꯪꯗ꯭ꯔꯦ, ꯂꯥꯛꯄꯤꯌꯣ ꯑꯝꯇꯪ ꯍꯥꯏꯈꯤꯕꯅꯦ, ꯑꯗꯣ ꯄꯥꯎ ꯐꯥꯎꯅꯈꯤꯗ꯭ꯔꯦ, ꯑꯗꯣ ꯌꯥꯝ ꯅꯨꯡꯉꯥꯏꯇꯦ꯫ ꯑꯗꯣ ꯅꯍꯥꯛꯀ ꯂꯣꯏꯅꯅ ꯑꯋꯥꯡ ꯄꯣꯠꯁꯪꯕꯝꯁꯦ ꯑꯝꯇꯪ ꯄ꯭ꯔꯣꯃꯣꯠ ꯇꯧꯁꯤ, ꯑꯗꯣ ꯀꯤꯁꯟꯒꯤꯁꯨ ꯍꯧꯔꯛꯐꯝ ꯑꯣꯏꯕ, ꯑꯗꯨꯒ ꯍꯪꯒꯥꯝ ꯌꯦꯂꯥ ꯍꯥꯏꯔꯤꯕ ꯑꯥꯏꯇꯦꯝꯁꯤꯁꯨ ꯃꯔꯨꯑꯣꯏꯅ ꯄ꯭ꯔꯣꯃꯣꯠ ꯇꯧꯁꯤ" ꯍꯥꯏꯅ ꯍꯥꯏꯖꯔꯨꯕꯗ ꯀꯤꯁꯟꯁꯤꯅ ꯌꯦꯁ ꯍꯥꯏꯔꯒꯗꯤ ꯂꯩꯕꯅꯦ꯫ ꯑꯗꯣ ꯉꯁꯤꯁꯦ ꯌꯥꯝ ꯍꯥꯊꯨ ꯍꯥꯊꯨꯅ ꯑꯩꯈꯣꯏ ꯏꯆꯤꯜ ꯏꯅꯥꯎ ꯄꯥꯎ ꯐꯥꯎꯅꯖꯔꯒ ꯍꯪꯒꯥꯝ ꯌꯦꯂꯥ ꯍꯧꯔꯤꯕ ꯃꯥꯏꯀꯩ ꯁꯣꯝꯗ ꯈꯨꯗꯛꯇ ꯆꯪꯁꯤꯟꯖꯔꯛꯑꯒ, ꯃꯄꯨꯗꯤ ꯀꯅꯥꯝ ꯂꯩꯔꯝꯗꯦ, ꯂꯩꯕꯨ ꯂꯩꯔꯝ ꯇꯥꯔꯗꯤ ꯑꯩꯈꯣꯏꯅꯁꯨ ꯑꯌꯥꯕ ꯂꯧꯖꯕ ꯌꯥꯕꯅꯦ꯫ ꯅꯨꯡꯊꯤꯟꯁꯦ ꯇꯥꯂꯛ ꯑꯣꯏꯕꯖꯥꯠꯅꯤꯀꯣ꯫ ꯅꯨꯡꯊꯤꯟ, ꯅꯨꯡꯗꯥꯡ, ꯅꯨꯡꯁꯥ ꯈꯤꯇꯪ ꯅꯦꯝꯊꯔꯛꯄ ꯇꯥꯏꯃꯤꯡꯗꯣ, ꯑꯗꯨ ꯇꯥꯏꯃꯤꯡ ꯑꯣꯏꯔꯗꯤ ꯑꯗꯨꯝ ꯃꯤ ꯑꯗꯨꯝ ꯂꯩꯕꯅꯦꯕ꯫ ꯍꯤꯟꯖꯥꯡ ꯅꯥꯄꯤ ꯀꯩꯀꯩ ꯏꯁꯤꯡꯕꯨ ꯆꯥꯏꯕ ꯑꯣꯏꯔꯣ, ꯑꯗꯨꯗꯒꯤ ꯁꯨꯝ ꯁꯦꯟꯅꯕ ꯑꯣꯏꯅ꯫ ꯍꯣꯏ, ꯑꯗꯨꯅꯦ ꯀꯃꯦꯟ ꯁꯦꯛꯁꯟꯗꯁꯨ ꯂꯥꯛꯏ, "ꯑꯋꯥꯡ ꯄꯣꯠꯁꯪꯕꯝꯒꯤ ꯍꯪꯒꯥꯝ ꯌꯦꯂꯥ ꯍꯥꯏꯅꯔꯤꯅꯦ ꯍꯥꯎꯕꯗ" ꯍꯥꯏꯔꯤꯌꯦ꯫ ꯑꯗꯣ ꯀꯤꯁꯟꯅꯁꯨ ꯑꯄꯥꯝꯕꯗꯤ ꯁꯨꯝ ꯂꯩꯗꯤ ꯂꯩꯕꯖꯥꯠꯅꯤ, ꯃꯌꯥꯝꯒꯤ ꯁꯞꯄꯣꯔꯠ ꯌꯥꯎꯗ꯭ꯔꯒꯗꯤ, ꯃꯇꯦꯡ ꯌꯥꯎꯗ꯭ꯔꯒꯗꯤ ꯃꯄꯨꯡ ꯐꯥꯅ ꯑꯩꯈꯣꯏ ꯄꯥꯡꯊꯣꯛꯄ ꯉꯝꯃꯣꯏꯗꯕ꯫ ꯀꯃꯦꯟꯇꯁꯨ ꯂꯥꯛꯏ, ꯆꯝꯐꯨꯠꯁꯨ ꯑꯗꯨꯝ ꯌꯥꯏ ꯍꯥꯏꯅ, ꯆꯝꯐꯨꯠꯁꯨ ꯌꯥꯝ ꯍꯥꯎꯏꯀꯣ꯫ ꯉꯁꯥꯏ ꯄꯟꯗꯤ ꯄꯟꯈꯤꯕ ꯃꯥꯜꯂꯦ꯫ ꯑꯗꯣ ꯍꯣꯏ, ꯀꯤꯁꯟꯒꯤ ꯑꯄꯥꯝꯕ, ꯊꯃꯣꯏꯗꯗꯤ ꯑꯄꯥꯝꯕꯗꯤ ꯂꯩꯈꯤꯕ, ꯑꯗꯣ ꯍꯟꯗꯛ ꯆꯍꯤꯁꯤꯗ ꯇꯧꯒꯦ ꯌꯥꯎꯅ ꯈꯟꯗꯤ ꯈꯟꯖꯔꯒ ꯂꯥꯟꯁꯤꯅ ꯃꯔꯝ ꯑꯣꯏꯔꯒ ꯉꯝꯈꯤꯗꯕꯗꯣ ꯃꯌꯥꯝꯗꯣ ꯑꯝꯇꯪ ꯊꯝꯕꯤꯌꯨ꯫ ꯑꯗꯨꯒ ꯃꯊꯪꯒꯤ ꯆꯍꯤꯗꯗꯤ ꯂꯥꯟꯁꯦ ꯀꯔꯤꯒꯨꯝꯕ ꯂꯣꯏꯈꯤ ꯇꯥꯔꯒꯗꯤ ꯀꯤꯁꯟ, ꯀꯔꯤ ꯀꯔꯤ ꯃꯥꯏꯀꯩ ꯁꯣꯝꯒꯤ ꯃꯤꯌꯥꯝꯒꯤꯗꯃꯛ, ꯄ꯭ꯔꯖꯥꯒꯤꯗꯃꯛ, ꯑꯗꯨꯒ ꯍꯪꯒꯥꯝ ꯌꯦꯂꯥꯕꯨ ꯊꯥꯔꯒ ꯍꯤꯡꯖꯔꯤꯕ ꯏꯆꯤꯜ ꯏꯅꯥꯎꯁꯤꯡꯁꯦ, ꯏꯃꯥ ꯏꯕꯦꯜꯁꯤꯡ, ꯑꯗꯨ ꯏꯆꯤꯜ ꯏꯅꯥꯎ ꯃꯌꯥꯝ ꯂꯩꯕꯤꯔꯤꯁꯤꯡꯁꯤꯒꯤ ꯁꯞꯄꯣꯔꯠꯀ ꯂꯣꯏꯅꯅ ꯀꯔꯤ ꯊꯕꯛ ꯇꯧꯕ ꯄꯥꯝꯕꯤꯕꯅꯣ ꯍꯥꯏꯕꯗꯣ ꯃꯌꯥꯝꯗꯣ ꯑꯝꯇꯪ ꯂꯥꯎꯊꯣꯛꯄꯤꯔꯝꯃꯣ ꯉꯁꯤ ꯅꯨꯃꯤꯠꯁꯤꯗ꯫ ꯍꯥꯏꯗꯤ ꯍꯪꯒꯥꯝ ꯁꯤꯖꯟꯁꯤꯗ ꯀꯩꯅꯣꯒ ꯄꯥꯝꯃꯤ꯫ ꯁꯨꯝ ꯃꯌꯥꯝ ꯑꯣꯏꯅꯀꯣ ꯄꯨꯟꯕ ꯌꯥꯕ ꯑꯩꯈꯣꯏꯒꯤ ꯐꯦꯁꯇꯤꯚꯦꯜꯒꯤ ꯇꯥꯏꯞꯇ ꯃꯆꯥ ꯑꯃ ꯌꯥꯝ ꯅꯣꯔꯃꯦꯜꯗ ꯑꯣꯏꯅ ꯑꯗꯨꯃꯥꯏꯅ ꯄꯨꯟꯁꯦꯅ ꯑꯩ ꯈꯟꯗꯤ ꯈꯜꯂꯦ, ꯑꯁꯥꯗꯤ ꯂꯩ ꯑꯗꯨꯃꯥꯏꯅ ꯇꯧꯒꯦꯅ꯫ ꯑꯗꯣ ꯃꯊꯪ ꯆꯍꯤꯗꯗꯤ ꯁꯣꯏꯗꯅ ꯃꯥꯏ ꯄꯥꯛꯅ ꯍꯧꯗꯣꯛꯄ ꯑꯣꯏꯁꯦ꯫ ꯑꯩꯈꯣꯏꯁꯨ ꯍꯥꯏꯗꯤ ꯄ꯭ꯔꯣꯃꯣꯠ ꯇꯧꯕꯗ ꯃꯇꯦꯡ ꯄꯥꯡꯖꯒꯦ꯫ ꯕꯠꯇꯣ ꯄꯣꯠꯁꯪꯕꯝꯒꯤ ꯌꯦꯂꯥꯗꯒꯤ ꯍꯦꯟꯕ ꯂꯩꯇꯦ ꯍꯥꯏꯅ ꯑꯩꯈꯣꯏꯒꯤ ꯀꯃꯦꯟꯁꯤ ꯈꯔ ꯈꯔ ꯇꯧꯋꯦ꯫ ꯑꯗꯣ ꯃꯌꯥꯝꯅ ꯀꯃꯦꯟꯁꯤ ꯂꯣꯏꯅ ꯄꯥꯕꯗꯤ ꯉꯝꯖꯗꯦ꯫ ꯑꯗꯣ ꯀꯤꯁꯟꯒꯤ ꯍꯧꯔꯛꯐꯝꯁꯦ ꯃꯌꯥꯝ ꯍꯪꯒꯥꯝ ꯌꯦꯂꯥ ꯃꯌꯥꯝ ꯃꯔꯛꯁꯤꯗꯒꯤ ꯍꯧꯔꯛꯄꯅꯤ ꯍꯥꯏꯅ ꯃꯌꯥꯝ ꯏꯟꯇ꯭ꯔꯣ ꯇꯧꯖꯔꯦ꯫ ꯂꯣꯏꯅꯅ ꯃꯊꯪꯒꯤ ꯆꯍꯤꯗ ꯀꯔꯤꯒꯨꯝꯕ ꯂꯥꯟꯁꯦ ꯂꯣꯏꯈꯤꯕ ꯑꯣꯏꯇꯥꯔꯗꯤ ꯑꯋꯥꯡ ꯄꯣꯠꯁꯪꯕꯝꯒꯤ ꯃꯌꯥꯝ ꯍꯪꯒꯥꯝ ꯌꯦꯂꯥꯁꯦ ꯃꯌꯥꯝ ꯁꯤꯒꯤ ꯑꯣꯏꯕ ꯐꯦꯁꯇꯤꯚꯦꯜꯃꯛ ꯍꯥꯏꯗ꯭ꯔꯒꯁꯨ ꯏꯆꯝ ꯆꯝꯕ ꯀꯨꯝꯍꯩ ꯃꯆꯥ ꯑꯃ ꯍꯥꯏꯇꯥꯔꯦ, ꯃꯦꯂꯥ ꯍꯥꯏꯔꯒꯗꯤ ꯂꯣꯟꯌꯥꯟ ꯑꯣꯏꯔꯦꯀꯣ꯫ ꯀꯨꯝꯍꯩ ꯃꯆꯥ ꯑꯃ ꯄꯥꯡꯊꯣꯛꯑꯒ ꯂꯩꯕꯥꯛ ꯃꯤꯌꯥꯝꯗ ꯑꯋꯥꯡ ꯄꯣꯠꯁꯪꯕꯝꯒꯤ ꯍꯪꯒꯥꯝ ꯃꯦꯂꯥ ꯑꯣꯔ ꯍꯪꯒꯥꯝ ꯀꯨꯝꯍꯩ ꯍꯥꯏꯒꯦꯔꯥ ꯀꯩꯅꯣ, ꯑꯗꯨꯒꯤ ꯃꯇꯝꯗꯨꯗ ꯀ꯭ꯂꯕꯀ ꯂꯣꯏꯅꯅ ꯀꯨꯝꯍꯩ ꯍꯥꯏꯕ ꯐꯖꯕ꯭ꯔꯥ? ꯍꯣꯏ, ꯍꯪꯒꯥꯝ ꯀꯨꯝꯍꯩ ꯍꯥꯏꯔꯒꯁꯨ ꯑꯗꯨꯝ ꯃꯄꯨꯡ ꯐꯥꯅꯤ ꯍꯥꯏꯅ ꯈꯜꯂꯦ꯫ ꯑꯗꯨꯒ ꯌꯥꯝꯅ ꯑꯆꯧꯕ ꯃꯥꯏꯀꯩ ꯁꯣꯝꯗꯁꯨ ꯍꯥꯏꯗꯤ ꯌꯥꯝ ꯐꯖꯕ ꯁꯤꯅꯤꯛ ꯕ꯭ꯌꯨꯇꯤ ꯍꯥꯏꯇꯥꯔꯦ, ꯆꯤꯡꯁꯤꯅ ꯀꯣꯏꯁꯜꯂꯒ ꯂꯩꯗꯣꯏꯅꯤꯀꯣ꯫ ꯑꯗꯣ ꯑꯀꯣꯏꯕꯁꯤꯗ ꯃꯌꯥꯝ ꯅꯨꯡꯁꯤꯠꯁꯦ ꯌꯥꯝ ꯊꯤꯅ ꯁꯦꯡꯕ ꯅꯨꯡꯁꯤꯠꯁꯦ ꯁꯤꯠꯂꯒ ꯌꯥꯝ ꯅꯨꯡꯉꯥꯏꯕ ꯑꯩꯈꯣꯏ ꯑꯦꯝꯕꯤꯌꯦꯟꯁ ꯑꯃ ꯄꯤꯕ ꯉꯝꯕ ꯍꯥꯏꯇꯥꯔꯦ꯫ ꯍꯧꯖꯤꯛꯀꯤ ꯑꯣꯏꯅꯗꯤ ꯑꯩꯈꯣꯏ ꯑꯅꯤ ꯃꯌꯥꯏꯁꯤꯗꯪꯅꯤ ꯂꯩꯔꯤꯁꯦ꯫ ꯑꯇꯣꯞꯄ ꯑꯀꯣꯏꯕꯗ ꯉꯁꯥꯏ ꯍꯣꯏ ꯂꯥꯞꯅ ꯑꯁ꯭ꯋꯥꯏꯗ ꯍꯪꯒꯥꯝ ꯍꯦꯛꯄ ꯈꯣꯠꯄ ꯈꯔꯕꯨꯗꯤ ꯂꯩꯕ ꯎꯏꯀꯣ, ꯑꯗꯨꯏꯁꯨ ꯃꯌꯥꯝ ꯑꯩꯈꯣꯏ ꯐꯤꯖꯤꯕꯜ ꯑꯣꯏꯗ꯭ꯔꯦ ꯍꯥꯏꯇꯥꯔꯦ꯫ ꯍꯪꯒꯥꯝ ꯃꯔꯛꯁꯤꯗ ꯁꯨꯝ ꯆꯠꯇꯅ ꯆꯦꯟꯗꯅ ꯆꯣꯡꯗꯅ ꯆꯠꯄꯗꯨꯁꯨ ꯑꯩꯈꯣꯏ ꯅꯨꯡꯉꯥꯏꯖꯗꯕ, ꯀꯩꯒꯤꯅꯣ ꯃꯄꯨꯁꯤꯡꯗꯨꯒ ꯆꯠꯃꯤꯟꯅꯕ ꯑꯣꯏꯇꯥꯔꯗꯤ ꯅꯨꯡꯉꯥꯏꯒꯗꯕ ꯑꯣꯏꯗꯕꯅꯤꯅ, ꯑꯗꯨꯒꯤꯁꯨ ꯍꯥꯏꯗꯤ ꯍꯪꯒꯥꯝꯁꯤ ꯍꯦꯛꯇ ꯆꯕꯦꯠ ꯆꯕꯦꯠ ꯅꯦꯠꯂꯝꯃꯦ ꯍꯥꯏꯕꯒꯤ ꯅꯨꯡꯉꯥꯏꯇꯕꯁꯨ ꯑꯗꯨꯝ ꯊꯣꯛꯂꯛꯄ ꯌꯥꯏ ꯈꯟꯗꯨꯅ ꯑꯩꯈꯣꯏꯅ ꯃꯐꯝꯁꯤꯗ ꯁ꯭ꯋꯥꯏꯁꯤꯒꯤ ꯐꯖꯕꯁꯦ ꯃꯌꯥꯝ ꯁ꯭ꯋꯥꯏ ꯁꯦꯟꯇꯔꯅꯦ ꯈꯟꯖꯔꯒꯀꯣ ꯁ꯭ꯋꯥꯏꯁꯤꯗ ꯑꯣꯏꯅ ꯂꯧꯔꯦ꯫ ꯑꯗꯣ ꯅꯨꯃꯤꯗꯥꯡ ꯋꯥꯏꯔꯝꯒꯤꯅꯦ ꯚ꯭ꯌꯨ ꯑꯃ ꯂꯩꯌꯦꯕ, ꯍꯥꯏꯗꯤ ꯁꯤꯒꯤ ꯌꯦꯂꯣ ꯃꯔꯛꯁꯤꯒꯅꯦ ꯅꯨꯃꯤꯗꯥꯡ ꯋꯥꯏꯔꯝꯒꯤ ꯑꯩꯈꯣꯏ ꯁꯟꯂꯥꯏꯠ ꯑꯃ ꯔꯦꯗ ꯀꯂꯔ ꯑꯃ ꯂꯥꯛꯄꯗꯣ꯫ ꯍꯣꯏ, ꯁꯟꯁꯦꯠꯀꯤ ꯃꯇꯥꯡꯗꯣ꯫ ꯑꯁ, ꯑꯗꯨ ꯐꯖꯅꯤꯌꯦ꯫ ꯑꯁ, ꯑꯗꯨ ꯅꯨꯡꯗꯥꯡ ꯋꯥꯏꯔꯝꯗ ꯌꯥꯝ ꯐꯖꯩ ꯃꯑꯣꯡ ꯇꯥꯏ꯫ ꯑꯁ, ꯑꯗꯣ ꯅꯪ ꯉꯁꯤ ꯇꯁꯦꯡꯅ ꯍꯥꯏꯔꯕꯗ ꯏꯚꯤꯅꯤꯡ ꯀꯥꯞꯄꯝꯕꯁꯨ ꯌꯥꯕꯅꯦꯕ꯫ ꯌꯥꯏ꯫ ꯅꯪ ꯍꯣꯔꯦꯟ ꯅꯨꯡꯊꯤꯟꯒꯤ ꯁꯨꯇꯤꯡ ꯂꯩꯅ ꯍꯥꯏꯕꯗꯨꯗ ꯑꯩꯅ, "ꯑꯣ, ꯑꯗꯨꯗꯤ ꯐꯔꯦ, ꯐꯔꯦ, ꯉꯥꯏꯍꯥꯛꯇꯪ ꯑꯩ ꯂꯥꯛꯑꯒꯦ, ꯑꯗꯨꯒ ꯉꯁꯤꯒꯤ ꯅꯨꯃꯤꯠꯁꯤꯒꯤ ꯇꯥꯟꯖꯥ ꯂꯧꯔꯒ" ꯍꯥꯏꯇꯥꯔꯦ꯫ ꯍꯧꯖꯤꯛꯁꯦ ꯃꯌꯥꯝ ꯉꯁꯤꯁꯦ ꯑꯗꯨꯝ ꯈꯪꯕꯤꯔꯦꯀꯣ, ꯍꯥꯏꯗꯤ ꯃꯅꯤꯄꯨꯔꯗ ꯂꯩꯕꯤꯔꯤꯕ ꯅꯥꯒꯥ ꯏꯆꯤꯜ ꯏꯅꯥꯎꯁꯤꯡꯒꯤ ꯑꯣꯏꯅꯁꯨ ꯁ꯭ꯇꯦꯠ ꯍꯣꯂꯤꯗꯦ ꯑꯣꯏꯔꯤꯕꯅꯤ꯫ ꯂꯨꯏꯉꯥꯏꯅꯤ ꯄꯥꯡꯊꯣꯛꯂꯤꯕꯅꯤꯀꯣ꯫ ꯂꯨꯏꯉꯥꯏꯅꯤꯁꯦ ꯀꯔꯤꯒꯤꯗꯃꯛꯇ ꯄꯥꯡꯊꯣꯛꯂꯤꯅꯣ ꯍꯥꯏꯕꯗꯨꯁꯨ ꯃꯌꯥꯝ ꯑꯗꯨꯝ ꯈꯪꯕꯤꯔꯝꯒꯅꯤ꯫ ꯃꯔꯨꯑꯣꯏꯅ ꯑꯩꯈꯣꯏꯒꯤ ꯃꯔꯨ, ꯑꯩꯈꯣꯏꯒꯤ ꯂꯣꯛꯁꯟꯕ ꯍꯥꯏꯇꯥꯔꯦ, ꯃꯊꯪꯒꯤ ꯆꯍꯤꯗ ꯑꯩꯈꯣꯏꯒꯤ ꯐꯖꯅ ꯄꯣꯠꯊꯣꯛ ꯄꯨꯊꯣꯛꯄ ꯉꯝꯒꯗꯕ ꯃꯔꯨ ꯂꯣꯛꯁꯟꯕꯒꯤ ꯀꯨꯝꯍꯩꯅꯤ, ꯂꯣꯛꯁꯤꯟꯕ ꯍꯧꯕ, ꯂꯣꯏꯁꯤꯜꯂꯛꯄꯒꯤ ꯀꯨꯝꯍꯩꯅꯤ ꯍꯥꯏꯇꯥꯔꯦꯀꯣ꯫ ꯃꯔꯨꯁꯦ ꯂꯩꯔꯦ ꯍꯥꯏ ꯀꯥꯟꯗ ꯃꯊꯪꯒꯤ ꯐꯖꯅ ꯋꯥꯠꯇ ꯄꯥꯗꯅ ꯂꯩꯔꯅꯤ ꯍꯥꯏ ꯀꯥꯟꯗ ꯐꯦꯁꯇꯤꯚꯦꯜ ꯑꯃ ꯄꯥꯡꯊꯣꯛꯂꯒ ꯌꯥꯝ ꯆꯥꯎꯅ ꯑꯩꯈꯣꯏꯒꯤ ꯙꯔꯃꯒꯤ ꯑꯣꯏꯕ ꯂꯥꯏꯁꯣꯟ ꯇꯤꯟꯁꯣꯟ ꯄꯥꯡꯊꯣꯛꯂꯕ ꯃꯇꯨꯡꯗ ꯅꯥꯒꯥ ꯏꯆꯤꯜ ꯏꯅꯥꯎꯁꯤꯡꯒꯤ ꯑꯣꯏꯅ ꯉꯁꯤꯁꯦ ꯂꯨꯏꯉꯥꯏꯅꯤ ꯄꯥꯡꯊꯣꯛꯂꯤ꯫ ꯑꯗꯨꯒ ꯃꯥꯏꯀꯩ ꯑꯁꯣꯝꯗꯁꯨ, ꯑꯋꯥꯡ ꯄꯣꯠꯁꯪꯕꯝꯒꯤ ꯃꯥꯏꯀꯩ ꯑꯁꯣꯝꯗꯁꯨ ꯍꯧꯖꯤꯛꯁꯦ, ꯀꯤꯁꯟ, ꯃꯔꯨ ꯂꯣꯛꯄꯒꯤ ꯇꯥꯟꯖꯥꯁꯨ ꯑꯗꯨꯝ ꯑꯣꯏꯕ꯭ꯔꯥ, ꯀꯃꯥꯏ ꯀꯃꯥꯏꯅ ꯇꯧꯏ? ꯈꯔꯗꯤ ꯋꯥꯠꯂꯤꯕ꯭ꯔꯥ? ꯈꯔ ꯋꯥꯠꯂꯤ꯫ ꯍꯥꯏꯗꯤ ꯃꯊꯪ ꯊꯥꯗꯒꯤ ꯑꯗꯨꯝ ꯂꯣꯛꯄꯗꯤ ꯑꯗꯨꯝ ꯍꯧꯅꯔꯅꯤ ꯈꯜꯂꯦ꯫ ꯁꯤꯁꯦ ꯅꯧꯔꯤꯉꯩꯗ ꯑꯗꯨꯝ ꯆꯥꯅꯔꯦꯗꯅ꯫ ꯃꯥꯏ ꯀꯃꯥꯏꯅ ꯇꯧꯋꯤ? ꯃꯔꯨꯁꯦ ꯑꯃꯨꯛ ꯂꯣꯟꯈꯠꯂꯛꯑꯀꯥꯟꯁꯤꯗ ꯃꯔꯨꯁꯦ ꯑꯃꯨꯛ ꯊꯥꯎ ꯑꯃꯨꯛ ꯁꯨꯝꯃꯛꯀꯗꯣꯏꯅꯦꯕ꯫ ꯁꯤꯒꯤ ꯊꯥꯎ ꯀꯥꯡꯒꯧ ꯉꯧꯕ ꯑꯣꯏꯔꯣ, ꯕꯣꯔꯥ ꯑꯣꯏꯔꯣ, ꯑꯁ, ꯑꯗꯨꯝ ꯍꯥꯎꯋꯦ꯫ ꯍꯥꯏꯗꯤ ꯄꯨꯔꯥ ꯀꯦꯃꯤꯀꯦꯜ ꯑꯝꯇ ꯌꯥꯎꯗ꯭ꯔꯦꯗꯅ, ꯑꯣꯔꯤꯖꯤꯅꯦꯜ ꯑꯗꯨꯝ ꯑꯣꯏꯕꯅꯤꯅ ꯑꯗꯨꯝ ꯍꯥꯎꯋꯦꯕ꯫ ꯑꯗꯣ ꯍꯛꯆꯥꯡꯁꯨ ꯐꯅ ꯑꯗꯨꯝ ꯂꯩ, ꯑꯗꯨꯝ ꯆꯥꯁꯨ ꯆꯥꯅꯩ꯫ ꯑꯗꯣ ꯀꯤꯁꯟ, ꯀꯩꯅꯣꯁꯦ, ꯑꯩꯈꯣꯏꯒꯤ ꯁꯤꯒꯤ ꯍꯪꯒꯥꯝ ꯌꯦꯂꯥꯒꯤ ꯃꯄꯥꯟ ꯍꯥꯏꯒꯗ꯭ꯔꯥ, ꯁꯤꯁꯦ ꯁꯤꯡꯖꯨꯒ ꯁꯨꯝ ꯆꯥꯕ ꯑꯗꯨꯝ ꯆꯥꯅꯕ꯭ꯔꯥ, ꯆꯥꯅꯗꯕ꯭ꯔꯥ? ꯑꯩꯁꯦ ꯁꯤꯡꯖꯨ ꯀꯌꯥ ꯄꯥꯝꯗꯦ, ꯑꯗꯣ ꯀꯤꯁꯟꯒꯤ ꯑꯣꯏꯅ ꯀꯩ ꯅꯣꯂꯦꯖ ꯂꯩꯕꯤ? ꯁꯤꯡꯖꯨ ꯑꯗꯨꯝ ꯆꯥꯅꯕ꯭ꯔꯥ? ꯁꯤꯡꯖꯨ ꯆꯥꯕꯗꯤ ꯎꯗ꯭ꯔꯤ꯫ ꯃꯌꯥꯝ ꯀꯃꯦꯟꯇ ꯑꯝꯇꯪ ꯍꯥꯏꯕꯤꯌꯨ꯫ ꯑꯩꯅ ꯍꯪꯖꯅꯤꯡꯉꯤꯁꯦ, ꯑꯩꯈꯣꯏꯒꯤ ꯀꯩꯅꯣꯁꯦ, ꯍꯥꯏꯗꯤ, ꯁꯤꯗꯤ ꯎꯗ꯭ꯔꯤ, ꯈꯪꯗꯦ꯫ ꯑꯗꯣ ꯁꯤꯒꯤ ꯑꯥꯏꯇꯦꯝꯁꯦ ꯃꯌꯥꯝ ꯀꯣꯠꯂꯒꯕꯨꯗꯤ ꯆꯥꯅꯩꯌꯦꯕ, ꯑꯗꯣ ꯁꯤꯡꯖꯨ ꯑꯣꯏꯅꯁꯨ ꯑꯗꯨꯝ ꯌꯥꯔꯝꯒꯗ꯭ꯔꯥ ꯁꯨꯝ ꯈꯟꯖꯕꯩ ꯋꯥꯅꯤ꯫ ꯑꯩꯈꯣꯏꯅꯒ ꯁꯨꯝ ꯃꯤꯃꯤ ꯁꯤꯡꯖꯨꯒꯤ ꯃꯔꯛꯇꯒ ꯁꯨꯝ ꯃꯊꯦꯜ ꯑꯣꯏꯅꯒ ꯃꯆꯨ ꯑꯣꯏꯅꯒ ꯍꯥꯞꯄꯒ ꯀꯣꯠꯂ ꯆꯥꯕꯒꯤ ꯑꯦꯛꯁꯄꯤꯔꯤꯌꯦꯟꯁ ꯑꯃꯁꯨ ꯑꯗꯨꯝ ꯂꯩꯔꯝꯗꯧ ꯃꯥꯜꯂꯦ꯫ ꯃꯌꯥꯝ ꯀꯃꯦꯟꯇ ꯑꯝꯇꯪ ꯊꯝꯕꯤꯔꯝꯃꯨꯅꯦ꯫ ꯆꯥꯕ ꯌꯥꯕ ꯄꯣꯠꯁꯛꯅꯤꯅ ꯑꯩꯒꯤ ꯋꯥꯈꯜ ꯃꯆꯨꯁꯨ ꯐꯖꯕꯅꯤꯅ ꯁꯤꯡꯖꯨ ꯃꯔꯛꯇ ꯑꯗꯨꯝ ꯆꯥꯏꯁꯜꯂ ꯆꯥꯕꯅꯤ꯫ ꯑꯗꯨ ꯐꯖꯅꯤ ꯍꯥꯏꯕ, ꯌꯥꯝ ꯀꯂꯔꯐꯨꯜ ꯑꯣꯏꯗꯧ ꯃꯥꯟꯕ ꯍꯥꯏꯇꯥꯔꯦ꯫ ꯃꯌꯥꯝ ꯀꯅꯥ ꯀꯅꯥ ꯑꯩꯈꯣꯏ ꯆꯥꯕꯤꯔꯒꯦ ꯍꯥꯏꯕꯗꯣ ꯑꯝꯇꯪ ꯀꯃꯦꯟ ꯇꯧꯕꯤꯔꯛꯑꯣ꯫ ꯌꯥꯝꯅ ꯑꯩꯈꯣꯏ ꯐꯩꯌꯦ, ꯑꯣꯟꯊꯣꯛꯅꯁꯨ ꯐꯖꯈ꯭ꯔꯦꯗ, ꯊꯥꯎ ꯌꯥꯝꯅ ꯁꯨꯝꯕ ꯌꯥꯔꯅꯤ ꯍꯥꯏ꯫ ꯊꯥꯎꯁꯤꯅ ꯀꯔꯝ ꯀꯥꯟꯗ ꯁꯨꯝꯗꯣꯏꯅꯣ? ꯊꯥꯎꯁꯦ ꯃꯊꯪ ꯊꯥꯒꯤꯗꯤ ꯑꯗꯨꯃꯥꯏꯅ ꯁꯨꯝꯒꯦꯅ ꯍꯥꯏꯔꯅꯤ꯫ ꯁꯤ ꯀꯪꯉꯛꯑꯗꯤꯅꯦ, ꯀꯪꯕꯨ ꯀꯪꯉꯛꯑꯗꯤ ꯑꯗꯨꯝ ꯁꯨꯝꯕ ꯌꯥꯔꯦ꯫ ꯁꯤ ꯃꯔꯨꯁꯦ ꯂꯣꯛꯄ ꯑꯗꯨꯝ ꯌꯥꯔꯦꯕ꯫ ꯑꯗꯨ ꯂꯣꯛꯂꯛꯑꯀꯥꯟꯗ ꯊꯥꯎ ꯑꯗꯨꯝ ꯁꯨꯝꯃꯅꯤ꯫ ꯑꯣꯀꯦ꯫ ꯑꯗꯣ ꯁꯤꯒꯤ ꯁꯨꯝ ꯑꯩ ꯁꯨꯝ ꯈꯪꯖꯗꯕꯩ ꯍꯪꯕꯅꯤꯀꯣ, ꯀꯤꯁꯟ ꯍꯣꯏꯗꯤ ꯁꯨꯝ ꯁꯤꯒꯤ ꯂꯝꯁꯤꯗ ꯂꯩꯕꯤꯕꯅꯤꯅ ꯈꯪꯕꯤꯔꯝꯒꯅꯤ꯫ ꯁ꯭ꯋꯥꯏꯒꯤ ꯃꯇꯦꯛꯁꯤꯗ ꯍꯥꯏꯇꯥꯔꯦ, ꯀꯤꯁꯟ, ꯑꯩꯈꯣꯏ ꯁ꯭ꯋꯥꯏꯒꯤ ꯑꯀꯣꯏꯕꯗ ꯂꯩꯔꯤꯕ ꯑꯀꯣꯏꯕ ꯃꯇꯦꯛꯁꯦ, ꯁꯤꯗ ꯂꯩꯔꯤꯕ ꯃꯔꯨꯁꯤꯡꯁꯤꯅ ꯊꯥꯎ ꯂꯤꯇꯔ ꯀꯌꯥꯃꯨꯛꯀꯗꯤ ꯊꯣꯛꯄ ꯌꯥꯒꯗꯒꯦ? ꯆꯥꯎꯔꯛꯄ ꯑꯃ꯫ ꯁꯪꯉꯝ ꯑꯃꯅ ꯊꯥꯎ ꯂꯤꯇꯔ ꯀꯩꯅꯣꯃꯨꯛ ꯃꯌꯥ ꯊꯣꯛ ꯉꯝꯅꯤ, ꯇꯤꯟ ꯃꯔꯤ ꯃꯉꯥꯗꯤ ꯑꯗꯨꯝ ꯉꯝꯅꯤ꯫ ꯌꯥꯝꯃꯤꯅꯦ ꯑꯗꯨꯗꯤ꯫ ꯑꯣꯀꯦ꯫ ꯇꯤꯟ ꯑꯃ, ꯇꯤꯟ ꯃꯔꯤ ꯃꯉꯥ ꯑꯗꯨꯝ ꯊꯣꯛꯀꯅꯤ ꯈꯜꯂꯦ ꯑꯩ꯫ ꯑꯁ, ꯐꯅꯌꯥꯝ ꯌꯥꯝꯃꯦꯀꯣ ꯑꯗꯨꯗꯤ꯫ ꯑꯣꯀꯦ, ꯀꯃꯦꯟꯇ ꯂꯥꯛꯑꯦ, ꯗꯥ ꯕꯣꯕꯤꯅ ꯍꯥꯏꯕꯤꯔꯛꯏ, ꯁꯤꯡꯖꯨ ꯆꯥꯕ ꯌꯥꯏ ꯍꯥꯏ꯫ ꯁꯤꯡꯖꯨ ꯆꯥꯕ ꯌꯥꯏ꯫ ꯑꯗꯨꯅ ꯅꯨꯄꯥ ꯍꯥꯏꯁꯦ ꯁꯤꯡꯖꯨ ꯈꯔ ꯋꯥꯠꯂꯤꯗꯅ꯫ ꯑꯩꯅꯁꯨ ꯇꯁꯦꯡꯅ ꯃꯌꯥꯝ ꯁꯤꯡꯖꯨꯁꯦ ꯑꯩꯁꯦ ꯀꯌꯥ ꯆꯥꯒꯟꯗꯦ, ꯑꯗꯣ ꯑꯆꯥꯕ ꯃꯤꯗꯤ ꯌꯥꯝ ꯌꯦꯡꯉꯦ ꯍꯥꯏꯇꯥꯔꯦ꯫ ꯍꯣꯏ꯫ ꯑꯗꯨꯅꯁꯨ ꯁꯤꯡꯖꯨ ꯆꯥꯕ ꯌꯥꯏ ꯍꯥꯏꯁꯤꯃ ꯈꯪꯖꯩ꯫ ꯑꯗꯨꯒ ꯃꯔꯨꯑꯣꯏꯅ ꯑꯩꯈꯣꯏꯒꯤ ꯃꯅꯤꯄꯨꯔꯗ ꯍꯥꯔꯗ ꯀꯣꯔꯒꯤ ꯑꯣꯏꯕ ꯌꯥꯝ ꯆꯥꯕꯒꯤ ꯑꯥꯏꯇꯦꯝ ꯇꯧꯕꯤꯔꯤꯕ, ꯑꯗꯨꯒ ꯃꯌꯥꯝꯗꯁꯨ ꯃꯨꯛꯕꯥꯡꯒꯤ ꯄ꯭ꯔꯣꯒ꯭ꯔꯥꯝ ꯀꯌꯥ ꯎꯠꯄꯤꯔꯒ ꯑꯩꯈꯣꯏ, ꯀꯩ ꯍꯥꯏꯅꯤ, ꯑꯣꯟꯂꯥꯏꯟꯗ, ꯀꯩ ꯍꯥꯏꯅꯤ, ꯃꯌꯥꯝꯗ ꯑꯩꯈꯣꯏꯒꯤ ꯑꯦꯟꯇꯔꯇꯦꯟꯃꯦꯟ ꯃꯈꯜ ꯑꯃꯅꯤ ꯍꯥꯏꯇꯥꯔꯦ, ꯃꯨꯛꯕꯥꯡ ꯇꯧꯔꯒ ꯃꯌꯥꯝꯗ ꯎꯍꯟꯕꯁꯤꯁꯨ꯫ ꯑꯗꯣ ꯑꯋꯥꯡ ꯄꯣꯠꯁꯪꯕꯝ ꯃꯥꯏꯀꯩꯒꯤ ꯍꯪꯒꯥꯝ ꯌꯦꯂꯥꯒꯤ ꯃꯄꯥꯟꯁꯤꯡꯁꯦ ꯇꯧꯔꯒ ꯉꯁꯥꯏ ꯃꯤꯃꯤ ꯁꯤꯡꯖꯨꯒꯕꯨ ꯑꯣꯏꯔꯁꯨ ꯅꯠꯇ꯭ꯔꯒꯅ ꯑꯇꯣꯞꯄ ꯚꯦꯖꯀ ꯄꯨꯜꯂꯒ ꯑꯥꯏꯇꯦꯝ ꯑꯃ ꯑꯩꯈꯣꯏ ꯃꯤꯃꯤꯒꯤ ꯁꯤꯡꯖꯨꯃꯛ ꯅꯠꯇ꯭ꯔꯒꯁꯨ ꯍꯥꯏꯖꯕꯅꯤꯀꯣ, ꯃꯌꯥꯝ ꯑꯗꯨꯝꯕ ꯄꯨꯊꯣꯛꯄꯤꯕ ꯉꯝ ꯇꯥꯔꯗꯤ ꯑꯗꯨꯁꯨ ꯑꯗꯨꯝ ꯑꯅꯧꯕ ꯍꯥꯏꯗꯤ ꯃꯊꯦꯜ ꯑꯃ ꯑꯣꯏꯅꯤ꯫ ꯑꯗꯨꯒ ꯑꯩꯒꯤ ꯏꯅꯥꯎ ꯀꯤꯁꯟꯒ ꯆꯥꯃꯤꯟꯅꯔꯒꯗꯤ ꯍꯦꯟꯅ ꯃꯄꯨꯡ ꯐꯥꯔꯦ꯫ ꯆꯥꯕ ꯌꯥꯏ ꯑꯗꯨꯝ ꯈꯪꯉꯦꯅ꯫ ꯍꯪꯒꯥꯝ ꯃꯔꯛꯇꯩꯅꯤꯅ ꯍꯪꯒꯥꯝꯒ ꯑꯗꯨꯝ ꯃꯨꯛꯕꯥꯡ ꯇꯧꯃꯤꯟꯅ ꯂꯣꯏꯔꯦ꯫ ꯍꯣꯏ, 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 ꯍꯣꯏ꯫ ꯃꯆꯜ ꯑꯃ ꯑꯣꯏꯅ ꯍꯥꯞꯄ ꯌꯥꯏ꯫ ꯑꯩꯗꯤ ꯌꯥꯝ ꯇꯣꯏꯅ ꯆꯥꯗꯦ꯫ ꯆꯥꯏꯌꯦ ꯍꯥꯏꯅ ꯀꯃꯦꯟꯇꯁꯨ ꯂꯥꯛꯑꯦꯀꯣ꯫ ꯍꯥꯏꯗꯤ ꯍꯧꯖꯤꯛꯀꯤ ꯁꯤꯒꯤ ꯀꯩꯅꯣꯁꯤꯅꯦ, ꯍꯪꯒꯥꯝ ꯌꯦꯂꯥꯒꯤ ꯃꯄꯥꯟꯁꯤꯅꯤꯀꯣ꯫ ꯍꯪꯒꯥꯝ ꯑꯋꯥꯡ ꯄꯣꯠꯁꯪꯕꯝꯒꯤ ꯍꯪꯒꯥꯝ ꯍꯥꯏꯅꯔꯤꯕꯅꯦ ꯍꯥꯎꯕꯗ꯫ ꯍꯧꯖꯤꯛꯐꯥꯎ ꯑꯗꯨꯝ ꯍꯥꯏꯔꯤ, ꯑꯗꯨꯒ ꯅꯧꯔꯤꯉꯩꯗꯗꯤ ꯆꯥꯕꯅꯦ ꯀꯣꯠꯂꯒ ꯌꯥꯝꯅ ꯍꯥꯏ꯫ ꯁꯤꯁꯦ ꯅꯧꯔꯤꯕ ꯆꯤꯡꯕ꯭ꯔꯣ, ꯂꯤꯕ ꯆꯤꯡꯉꯕꯣ? ꯁꯤ ꯂꯤꯕ ꯆꯤꯡꯗꯣꯏꯅꯤ꯫ ꯂꯤꯕ ꯆꯤꯡꯉꯛꯑꯦꯕꯀꯣ꯫ ꯑꯗꯣ ꯍꯣꯏ, ꯑꯅꯧꯕ, ꯍꯣꯏ, ꯅꯧꯔꯤꯉꯩ ꯃꯇꯝꯗꯕꯨꯗꯤ ꯅꯨꯡꯉꯥꯏ ꯍꯥꯏ, ꯑꯗꯣ ꯍꯧꯖꯤꯛꯀꯥꯟꯗꯤ ꯈꯤꯇꯪ ꯂꯤꯁꯜꯂꯛꯑꯕꯅꯤꯅ ꯈꯤꯇꯪ ꯅꯨꯡꯉꯥꯏꯔꯔꯣꯏ ꯍꯥꯏꯀꯣ꯫ ꯆꯥꯕꯗꯤ ꯌꯥꯏ, ꯑꯗꯣ ꯄꯥꯝꯃꯨꯏꯌꯦ, ꯊꯥꯎ ꯑꯣꯏꯅ ꯁꯨꯡꯕꯅ ꯐꯩꯌꯦ ꯍꯥꯏꯔꯤ꯫ ꯀꯃꯦꯟꯁꯦ ꯅꯨꯡꯉꯥꯏ ꯅꯨꯡꯉꯥꯏꯕ ꯌꯥꯝ ꯂꯥꯛꯏ, ꯑꯩꯈꯣꯏꯅ ꯁꯨꯝ ꯐꯪꯗꯕ ꯅꯣꯂꯦꯖ ꯃꯌꯥꯝ ꯑꯃ ꯁꯤꯌꯔ ꯇꯧꯕꯤꯔꯦꯀꯣ꯫ ꯀꯥꯡꯉꯧꯁꯨ ꯆꯥꯕ ꯍꯥꯎꯕꯅꯦ ꯍꯥꯏꯗꯤ, ꯀꯥꯡꯉꯧꯗꯤ ꯆꯥꯔꯕ? ꯀꯥꯡꯉꯧ ꯆꯥꯗ꯭ꯔꯤ꯫ ꯑꯩ ꯆꯥꯗ꯭ꯔꯤ, ꯁꯤꯡꯖꯨꯒ ꯀꯥꯡꯉꯧꯒ ꯆꯥꯗ꯭ꯔꯤ꯫ ꯑꯇꯣꯞꯄꯗꯤ ꯂꯣꯏ ꯆꯥꯏ꯫ ꯍꯣꯏ, ꯑꯗꯣ ꯀꯥꯡꯉꯧꯁꯨ ꯆꯥꯕ ꯌꯥꯏ ꯍꯥꯏꯅ ꯊꯝꯕꯤꯔꯦ꯫ ꯃꯌꯥꯝꯒ ꯂꯣꯏꯅꯅ ꯋꯥꯔꯤ ꯋꯥꯇꯥꯏ ꯁꯥꯕ, ꯑꯗꯨꯒ ꯁꯤꯡꯖꯃꯩ 3C ꯂꯥꯏꯚꯁꯤꯁꯨ ꯑꯗꯨꯝ ꯃꯌꯥꯝꯒ ꯄꯨꯟꯅ ꯌꯦꯡꯃꯤꯟꯅꯔꯒ ꯑꯩꯈꯣꯏ, ꯀꯩ ꯍꯥꯏꯅꯤ, ꯂꯥꯏꯚ ꯊꯥꯕꯁꯤꯁꯨ ꯑꯗꯨꯝ ꯅꯨꯡꯉꯥꯏꯀꯣ꯫ ꯍꯧꯖꯤꯛ ꯂꯥꯛꯏꯕ ꯂꯦꯇꯦꯁ ꯀꯃꯦꯟꯁꯦ, "ꯃꯍꯥꯎ ꯑꯃ ꯇꯧꯕꯅꯦ ꯌꯣꯡꯆꯥꯛ ꯁꯤꯡꯖꯨꯗ ꯍꯥꯞꯄꯗ" ꯍꯥꯏꯔꯤꯌꯦ꯫ ꯑꯗꯨꯅꯦ, ꯌꯣꯡꯆꯥꯛ ꯁꯤꯡꯖꯨ ꯉꯁꯥꯏ ꯍꯥꯎꯋꯦꯅ ꯀꯤꯁꯟꯅꯁꯨ ꯍꯥꯏꯕꯤꯔꯝꯕꯗꯣ꯫ ꯃꯌꯥꯝ ꯑꯣꯀꯦ꯫ ꯑꯗꯨꯅꯦ, ꯑꯣꯀꯦ ꯇꯥꯔꯦ ꯍꯥꯏꯁꯦ꯫ ꯃꯌꯥꯝ ꯁꯥ ꯆꯥꯗ꯭ꯔꯁꯨ ꯑꯗꯨꯝ ꯌꯥꯔꯦ ꯍꯥꯏꯌꯦ, ꯁꯤ ꯌꯥꯎꯈ꯭ꯔꯦ ꯑꯗꯨꯝ ꯃꯄꯨꯡ ꯐꯥꯗꯣꯏꯅꯦ꯫ ꯑꯗꯨꯅ ꯃꯌꯥꯝ ꯑꯋꯥꯡ ꯄꯣꯠꯁꯪꯕꯝꯒꯤ ꯍꯪꯒꯥꯝ ꯌꯦꯂꯥꯒꯤ ꯃꯍꯥꯎꯁꯤꯡ ꯀꯅꯥ ꯀꯅꯥ ꯈꯪꯗꯕ ꯂꯩꯕꯤꯔꯤꯕꯒꯦ? ꯃꯄꯥꯜ ꯁꯥꯗ꯭ꯔꯤꯉꯩꯗ ꯈꯔ ꯈꯔ, ꯀꯩ ꯍꯥꯏꯅꯣ, ꯀꯃꯦꯟ ꯑꯃ ꯂꯥꯛꯏ꯫ ꯃꯄꯥꯜ ꯌꯥꯝꯅ ꯁꯥꯗ꯭ꯔꯤꯉꯩ ꯃꯅꯥ ꯈꯔ ꯌꯥꯎꯔꯒ, ꯈꯔ ꯌꯥꯎꯔꯤꯉꯩꯗꯨꯗ ꯆꯥꯒꯗꯕꯅꯦ ꯍꯥꯏꯕ ꯀꯣꯠꯄꯁꯦ꯫ ꯑꯣꯀꯦ, ꯑꯗꯨꯗꯤ ꯚꯤꯌꯨꯋꯔ ꯃꯌꯥꯝꯒꯤ ꯍꯪꯒꯥꯝ ꯌꯦꯟꯁꯦ ꯃꯍꯥꯎ ꯌꯦꯡꯅꯕ ꯑꯗꯨꯒ ꯍꯥꯎꯏ ꯍꯥꯎꯇꯦ ꯍꯥꯏꯅꯤꯡꯉꯥꯏ ꯍꯥꯏ꯫ ꯃꯌꯥꯝ ꯑꯋꯥꯡ ꯄꯣꯠꯁꯪꯕꯝꯒꯤ ꯍꯪꯒꯥꯝꯗꯤ ꯑꯗꯨꯝ ꯍꯥꯎꯋꯦ ꯍꯥꯏꯕꯁꯤꯗꯤ ꯑꯗꯨꯝ ꯃꯌꯥꯝ ꯑꯗꯨꯝ ꯃꯃꯥꯡꯉꯩꯒꯤ ꯃꯇꯝꯗꯩ ꯑꯗꯨꯝ ꯈꯪꯉꯒ ꯂꯥꯛꯑꯦ, ꯑꯗꯨꯝ ꯃꯌꯥꯝꯅꯁꯨ ꯑꯗꯨꯝ ꯈꯪꯉꯤ꯫ ꯑꯩꯈꯣꯏꯅꯁꯨ ꯑꯗꯨꯝ ꯀꯤꯁꯟꯅ ꯑꯋꯥꯡ ꯄꯣꯠꯁꯪꯕꯝꯗꯩꯅꯤ ꯍꯥꯏꯔꯛꯄ ꯃꯇꯝꯗ, "ꯑꯗꯨ ꯑꯣꯏꯇꯥꯔꯒꯗꯤ ꯀꯩꯅꯣꯁꯦ, ꯀꯤꯁꯟꯒꯤ ꯃꯥꯏꯀꯩꯗꯤ ꯍꯪꯒꯥꯝ ꯌꯥꯝ ꯃꯃꯤꯡ ꯆꯠꯄꯅꯤ, ꯑꯗꯨꯅ ꯍꯪꯒꯥꯝꯁꯦ ꯑꯝꯇꯪ ꯃꯌꯥꯝꯗ ꯏꯟꯇ꯭ꯔꯣ ꯇꯧꯁꯤ" ꯍꯥꯏꯗꯅ ꯑꯩꯈꯣꯏꯅꯁꯨ ꯉꯁꯤ ꯏꯟꯇ꯭ꯔꯣ ꯇꯧꯖꯔꯛꯏꯅꯦꯕꯀꯣ꯫ ꯑꯗꯣ ꯀꯤꯁꯟꯗ ꯑꯩꯅ ꯍꯪꯖꯅꯤꯡꯉꯤꯁꯦ, ꯁꯤꯒꯤ ꯃꯌꯥꯏꯁꯤꯗ ꯀꯔꯤꯒꯨꯝꯕ ꯐꯤꯂꯝꯒꯤ ꯁꯦꯠ ꯑꯃ, ꯅꯨꯡꯁꯤꯕꯩꯅꯦ ꯅꯨꯡꯁꯤꯃꯟꯕꯩꯅꯦ ꯍꯥꯏꯔꯤꯕ ꯐꯤꯂꯝꯁꯤꯒꯤ ꯁꯦꯠ ꯑꯃ ꯅꯝꯁꯦ ꯍꯥꯏ ꯇꯥꯔꯗꯤ, ꯀꯔꯝꯕ ꯑꯩꯈꯣꯏꯒꯤ, ꯀꯩ ꯍꯥꯏꯅꯤ, ꯁꯦꯠꯇ, ꯀꯔꯝꯕ ꯋꯥꯔꯤꯒꯤ ꯃꯇꯥꯡꯗ ꯍꯥꯞꯆꯤꯜꯂꯒꯗꯤ ꯈ꯭ꯋꯥꯏꯗꯒꯤ ꯆꯥꯟꯅꯕ ꯑꯣꯏꯅꯤ? ꯑꯗꯨ ꯑꯝꯇꯪ ꯍꯥꯏꯕꯤꯔꯝꯃꯣꯅꯦ꯫ ꯗꯌꯥꯅꯟꯗꯗꯁꯨ ꯃꯊꯪꯒꯤ ꯁꯦꯠꯇ ꯏꯟꯁꯔꯠ ꯇꯧꯕ ꯌꯥꯕ ꯑꯦꯔꯤꯌꯥ ꯂꯩꯇꯥꯔꯗꯤ ꯗꯛ ꯂꯥꯎ ꯍꯥꯞꯆꯤꯜꯍꯧꯅꯤꯗꯅ꯫ ꯀꯔꯝꯕ ꯑꯦꯔꯤꯌꯥꯗꯒꯗꯤ ꯆꯥꯟꯅꯅꯤ? ꯑꯦꯔꯤꯌꯥꯁꯦ ꯀꯔꯝꯕ ꯑꯦꯔꯤꯌꯥ ꯆꯥꯟꯅꯅꯤ? ꯑꯌꯥꯝꯕꯅ ꯌꯨꯝ ꯃꯅꯨꯡꯒꯤ ꯑꯣꯏꯕ, ꯐꯦꯃꯤꯂꯤꯒꯤ ꯑꯣꯏꯕ ꯋꯥꯔꯤꯗꯤ ꯑꯌꯥꯝꯕꯅ ꯑꯣꯏꯅ ꯇꯧꯏꯀꯣ, ꯀꯣꯂꯦꯖꯀ꯫ ꯑꯗꯨꯅ ꯏꯁꯩ ꯂꯥꯛꯑꯀꯥꯟꯗ ꯆꯥꯟꯅꯅꯤ ꯈꯜꯂꯦ꯫ ꯏꯁꯩꯒꯤ ꯅꯝꯕꯗꯤ ꯂꯣꯏꯈ꯭ꯔꯕ ꯄꯨꯔꯥ? ꯏꯁꯩ ꯅꯝꯕꯗꯤ ꯂꯣꯏꯁꯤꯟꯈ꯭ꯔꯦ꯫ ꯑꯌꯥꯝꯕꯅ ꯂꯣꯏꯈ꯭ꯔꯦ? ꯑꯌꯥꯝꯕ ꯂꯣꯏꯈ꯭ꯔꯦ꯫ ꯍꯣꯏꯅꯦ, ꯑꯗꯣ ꯀꯤꯁꯟꯅꯁꯨ ꯁꯖꯦꯁ ꯇꯧꯕꯤꯍꯧꯗ꯭ꯔ ꯃꯥꯜꯂꯦ, ꯍꯥꯏꯗꯤ ꯁꯤꯒꯤ ꯇꯥꯏꯃꯤꯡꯁꯦ ꯌꯥꯝ ꯐꯖꯕ꯫ ꯑꯗꯨꯒ ꯀꯤꯁꯟꯅꯁꯨ ꯉꯁꯥꯏ ꯐꯤꯂꯝꯁꯦ ꯁꯨꯝ ꯀꯨꯝꯖꯔꯛꯄ ꯃꯇꯝꯗ ꯁꯤꯒꯤ ꯃꯔꯛꯁꯤꯗ, ꯍꯥꯏꯗꯤ ꯁꯦꯠ ꯑꯝꯇ ꯌꯥꯎꯗ꯭ꯔꯤ ꯍꯥꯏꯕꯗꯣ, ꯁꯤ ꯃꯔꯛꯁꯤꯗ ꯑꯝꯇꯪ ꯌꯥꯎꯍꯧꯔꯒꯗꯤ, ꯃꯌꯥꯝ ꯍꯪꯒꯥꯝ ꯃꯔꯛꯇ ꯑꯩꯈꯣꯏ ꯁꯦꯠ ꯑꯃ ꯍꯥꯞꯍꯧꯔꯒꯗꯤ, "ꯑꯦ, ꯀꯤꯁꯟ ꯍꯣꯏꯒꯤ ꯂꯩꯀꯥꯏꯗꯨꯒꯤꯅꯤ" ꯍꯥꯏꯅ ꯑꯗꯨꯝ ꯃꯌꯥꯝꯗꯁꯨ ꯑꯗꯨꯝ ꯁꯛ ꯇꯥꯛꯄ ꯌꯥꯏꯗꯅ꯫ ꯑꯗꯣ ꯃꯌꯥꯝꯒꯤ ꯊꯃꯣꯏꯗ ꯀꯔꯤ ꯐꯥꯎꯕꯤꯕꯒꯦ? ꯃꯔꯨꯑꯣꯏꯅ ꯐꯤꯂꯝꯒꯤ ꯄꯨꯊꯣꯛꯄꯤꯔꯤꯕ ꯏꯆꯤꯜ ꯏꯅꯥꯎ ꯃꯌꯥꯝꯁꯨ ꯂꯩꯕꯤꯔꯝꯒꯅꯤ꯫ ꯑꯩꯒꯤ ꯑꯣꯏꯕ ꯁꯦꯠꯁꯤꯃ, ꯍꯥꯏꯗꯤ ꯐꯤꯂꯝꯁꯤꯃ ꯁꯥꯒꯠꯄ ꯃꯇꯝꯗ, ꯑꯣꯔ ꯃ꯭ꯌꯨꯖꯤꯛ ꯚꯤꯗꯤꯑꯣ ꯑꯦꯜꯕꯝ ꯑꯃ ꯁꯥꯒꯠꯄ ꯃꯇꯝꯗ, ꯑꯩꯈꯣꯏꯒꯤ ꯑꯋꯥꯡ ꯄꯣꯠꯁꯪꯕꯝꯒꯤ ꯍꯪꯒꯥꯝ ꯌꯦꯂꯥꯒꯤ ꯃꯔꯛꯇ ꯍꯥꯏꯇꯥꯔꯦ, ꯃꯄꯥꯜ ꯃꯌꯥꯝꯁꯤꯒꯤ ꯃꯔꯛꯇ ꯚꯤꯗꯤꯑꯣ ꯅꯝꯕꯒꯤ, ꯍꯥꯏꯗꯤ ꯑꯦꯜꯕꯝ ꯑꯃ ꯅꯝꯈꯤꯕꯒꯤ ꯅꯨꯡꯉꯥꯏꯕꯁꯤꯁꯨ ꯑꯅꯗꯔ ꯑꯩꯈꯣꯏꯒꯤ ꯂꯦꯚꯦꯜ ꯑꯣꯐ ꯑꯦꯛꯁꯄꯤꯔꯤꯌꯦꯟꯁ ꯑꯣꯏꯒꯅꯤ ꯍꯥꯏꯅ ꯈꯜꯂꯤꯀꯣ꯫ ꯑꯗꯣ ꯃꯥꯏꯀꯩ ꯑꯁꯣꯝꯗ ꯂꯥꯛꯄꯤꯔꯒ ꯑꯗꯨꯝ ꯐꯤꯂꯝ ꯅꯝꯕꯤꯒꯦ ꯍꯥꯏꯔꯒꯁꯨ ꯑꯗꯨꯝ ꯂꯣꯀꯦꯜ ꯑꯃꯒ ꯄꯥꯎ ꯐꯥꯎꯅꯕꯤꯔꯒ ꯑꯗꯨꯝ ꯐꯤꯂꯝ ꯅꯝꯕꯒꯤ ꯈꯨꯗꯣꯡꯆꯥꯕꯁꯨ ꯑꯗꯨꯝ ꯐꯪꯒꯗꯣꯏꯅꯦ꯫ ꯀꯃꯦꯟ ꯁꯦꯛꯁꯟꯗ ꯂꯥꯛꯏ, "ꯈꯨꯐꯖꯗꯣ ꯂꯣꯏꯔꯦ, ꯄꯤꯕꯨ ꯇꯥꯔꯦ, ꯅꯨꯡꯁꯤꯕꯅ ꯏꯃꯥ ꯂꯩꯕꯥꯛꯀꯤ ꯊꯧꯅꯥ ꯐꯕ ꯏꯅꯥꯎꯒꯤꯗꯃꯛ" ꯍꯥꯏꯅ ꯍꯥꯏꯕꯤꯔꯦ꯫ ꯃꯌꯥꯝ ꯅꯨꯡꯁꯤꯕꯅꯦ꯫ ꯑꯩꯅꯁꯨ ꯑꯗꯨꯝ ꯁꯤꯒꯤꯁꯦ ꯃꯌꯥꯝ ꯋꯥꯔꯤꯗꯗꯤ ꯑꯗꯨꯝ ꯈꯪꯉꯒ ꯑꯁꯦꯡꯕꯗ ꯀꯃꯥꯏꯅ ꯇꯧꯕꯅꯣ ꯍꯥꯏꯕꯗꯣ ꯃꯌꯥꯝꯗꯣ ꯑꯝꯇꯪ ꯌꯦꯡꯍꯟꯖꯒꯦ ꯍꯥꯏꯗꯅ ꯉꯁꯤꯁꯨ ꯂꯥꯛꯏꯕꯅꯦ꯫ ꯑꯗꯣ ꯀꯤꯁꯟꯒꯤ ꯃꯥꯏꯀꯩꯗꯒꯤ ꯍꯥꯏꯇꯥꯔꯦ, ꯊꯃꯣꯏꯗ ꯁꯨꯃꯥꯏꯅ ꯁꯤꯡꯃꯩ 3ꯁꯤ ꯂꯥꯛꯑꯒ ꯃꯅꯤꯄꯨꯔ ꯃꯤꯌꯥꯝꯒ ꯂꯣꯏꯅꯅ ꯂꯥꯏꯚꯁꯦ ꯊꯥꯃꯤꯟꯅꯔꯒ ꯍꯥꯏꯇꯥꯔꯦ, ꯏꯁꯥꯒꯤ ꯍꯧꯔꯛꯐꯝ ꯁꯨꯃꯥꯏꯅ ꯃꯌꯥꯝꯅ ꯁꯛ ꯇꯥꯛꯄꯒꯤ ꯃꯣꯃꯦꯟꯁꯤꯗ ꯀꯤꯁꯟꯒꯤ ꯏꯁꯥꯒꯤ ꯊꯃꯣꯏꯗ ꯀꯔꯤ ꯐꯥꯎꯕꯤꯕꯒꯦ ꯍꯥꯏꯗꯣ ꯑꯝꯇꯪ ꯊꯝꯕꯤꯌꯨ꯫ ꯑꯩꯉꯣꯟꯗꯗꯤ ꯌꯥꯝ ꯅꯨꯡꯉꯥꯏꯈ꯭ꯔꯦ꯫ ꯍꯥꯏꯗꯤ ꯁꯨꯃꯥꯏꯅ ꯑꯋꯥꯡ ꯄꯣꯠꯁꯪꯕꯝ ꯈꯨꯅꯧꯗ ꯍꯪꯒꯥꯝ ꯌꯦꯂꯥ ꯑꯗꯨꯝ ꯈꯪꯕꯨꯗꯤ ꯈꯪꯅꯩ, ꯈꯪꯅꯔꯒꯁꯨ ꯌꯥꯝ ꯀꯟꯅ ꯑꯇꯥꯕ ꯈꯔꯅ ꯈꯪꯕ, ꯑꯗꯨꯗꯒꯤ ꯈꯪꯗꯕ ꯃꯤꯁꯨ ꯑꯗꯨꯝ ꯂꯩꯔꯝꯃꯦꯕ꯫ ꯑꯩꯅ ꯆꯠꯂꯨꯔꯀꯥꯟꯗ, "ꯑꯩ ꯁꯨꯃꯥꯏꯅ ꯄꯣꯠꯁꯪꯕꯝꯗꯩꯅꯦ, ꯑꯍꯟ ꯑꯃꯅ ꯄꯣꯠꯁꯪꯕꯝ ꯌꯦꯂꯥ ꯌꯥꯝ ꯍꯥꯎꯕꯅꯦ" ꯀꯥꯏ ꯍꯥꯏꯔꯒ, "ꯀꯩ, ꯑꯁꯦꯡꯕ ꯌꯦꯂꯥꯁꯦ ꯑꯩꯈꯣꯏ ꯁ꯭ꯋꯥꯏꯗꯁꯨ ꯁꯥꯠꯂꯤꯁꯤꯗꯤ" ꯀꯥꯏꯅ ꯍꯥꯏꯕꯒꯨꯝꯕꯀꯣ꯫ ꯍꯣꯏ, ꯑꯩꯅ ꯏꯃꯥꯟ ꯃꯥꯟꯅꯗꯕ ꯃꯍꯥꯎꯗꯤ ꯈꯟꯕꯗꯣ꯫ ꯀꯥꯏꯅ ꯍꯥꯏꯕꯒꯨꯝꯕ꯫ ꯑꯗꯨ ꯌꯥꯝ ꯊꯦꯡꯅꯩ꯫ ꯑꯗꯣ ꯌꯥꯝ ꯅꯨꯡꯉꯥꯏ꯫ ꯏꯌꯥꯝꯕꯒꯤ ꯁꯤꯡꯖꯃꯩ 360ꯒꯤ ꯈꯨꯠꯊꯥꯡꯗꯒꯤ ꯁꯨꯃꯥꯏꯅ ꯄ꯭ꯔꯃꯣꯒ ꯇꯧꯕ, ꯑꯋꯥꯡ ꯄꯣꯠꯁꯪꯕꯝ ꯈꯨꯅꯧꯗ ꯌꯦꯂꯥ ꯁꯨꯃꯥꯏꯅ ꯀꯩꯅꯣ ꯇꯧꯋꯦ ꯍꯥꯏꯕꯁꯦ ꯌꯥꯝ ꯅꯨꯡꯉꯥꯏ ꯑꯩꯒꯤ꯫ ꯑꯗꯣ ꯃꯌꯥꯝꯅ ꯀꯔꯤꯒꯨꯝꯕ ꯍꯪꯒꯥꯝ ꯌꯦꯂꯥꯁꯦ ꯆꯥꯅꯤꯡꯉꯦ ꯍꯥꯏ ꯇꯥꯔꯗꯤ, ꯍꯣꯏ, ꯁꯤꯒꯤ ꯃꯈꯣꯡ ꯇꯥꯅ ꯂꯥꯛꯄꯗꯨꯗꯤ ꯋꯥꯅꯤ ꯍꯥꯏꯇꯥꯔꯦ, ꯃꯅꯨꯡ ꯆꯪꯉꯤ꯫ ꯑꯗꯣ ꯑꯩꯈꯣꯏꯁꯨ ꯍꯧꯖꯤꯛ ꯇꯨꯔꯦꯟ ꯑꯃ ꯂꯥꯜꯂꯒꯅꯤ ꯂꯥꯛꯏꯁꯦ, ꯈꯣꯡ ꯀꯨꯝꯃꯒ ꯃꯈꯥꯁꯤꯗ, ꯍꯥꯏꯗꯤ ꯊꯣꯡ ꯁꯥꯗꯕꯅꯤꯅ꯫ ꯑꯗꯣ ꯃꯌꯥꯝꯅ ꯀꯔꯤꯒꯨꯝꯕ ꯑꯋꯥꯡ ꯄꯣꯠꯁꯪꯕꯝꯒꯤ ꯍꯪꯒꯥꯝꯁꯦ, ꯌꯦꯂꯥꯁꯦ ꯄꯥꯝꯃꯤ ꯍꯥꯏ ꯇꯥꯔꯒꯗꯤ, ꯏꯈꯣꯡ ꯊꯣꯡꯅ ꯍꯦꯛꯆꯒꯦ, ꯑꯗꯨꯒ ꯑꯗꯨꯝꯕꯒꯤ ꯈꯨꯗꯣꯡꯆꯥꯕꯗꯤ ꯑꯗꯨꯝ ꯂꯩꯕ꯭ꯔꯥ? ꯑꯗꯨꯒ ꯃꯥꯔꯀꯦꯠꯇꯕꯨꯗꯤ ꯍꯣꯏ, ꯑꯩꯈꯣꯏꯅ ꯑꯋꯥꯡ ꯄꯣꯠꯁꯪꯕꯝꯒꯤ ꯍꯦꯛ ꯆꯪꯐꯝ ꯋꯥꯇꯔ ꯄꯥꯔꯛꯀꯤ ꯍꯦꯛ ꯃꯆꯤꯟꯗꯥꯏꯗꯨꯗ ꯃꯥꯔꯀꯦꯠ ꯄ꯭ꯂꯦꯁ ꯃꯆꯥ ꯑꯃ ꯂꯩ, ꯑꯗꯨꯗ ꯏꯃꯥ ꯏꯕꯦꯜꯅꯕꯨꯗꯤ ꯑꯗꯨꯝ ꯌꯣꯟꯕ ꯊꯦꯡꯅꯖꯩꯀꯣ꯫ ꯃꯅꯨꯡꯗ ꯆꯪꯉꯛꯑꯒ ꯐ꯭ꯔꯦꯁ ꯑꯣꯏꯅ ꯍꯦꯛꯄꯒꯤ ꯈꯨꯗꯣꯡꯆꯥꯕꯁꯦ ꯐꯪꯕ꯭ꯔꯥ? ꯀꯔꯝ ꯀꯥꯟꯗꯒꯗꯤ ꯐꯪꯒꯅꯤ? ꯑꯗꯨꯝ ꯆꯪꯉꯛꯑꯒ ꯑꯗꯨꯝ ꯂꯝꯕꯤꯁꯤꯕꯨ ꯈꯪꯉꯗꯤ ꯑꯗꯨꯝ ꯆꯪꯉꯛꯑꯒ ꯋꯥꯔꯤꯅꯤ, ꯄꯨꯟꯅ ꯑꯗꯨꯝ ꯍꯦꯛꯃꯤꯟꯅꯕ ꯌꯥꯏꯑꯕ꯫ ꯍꯤꯡꯒꯣꯜ ꯃꯄꯨꯗꯨꯒ ꯑꯗꯨꯝ ꯄꯨꯟꯅ ꯑꯗꯨꯝ ꯍꯦꯛꯃꯤꯟꯅꯔꯁꯨ ꯌꯥꯏ꯫ ꯑꯗꯨ ꯑꯅꯝꯕꯅꯗꯤ ꯂꯥꯛꯑꯒ ꯁꯤ ꯚ꯭ꯌꯨ ꯌꯥꯝ ꯁꯪꯉꯤꯉꯩꯗꯁꯨ ꯐꯖꯩ ꯍꯥꯏꯇꯥꯔꯦ꯫ ꯑꯗꯨ ꯚ꯭ꯌꯨꯁꯨ ꯌꯦꯡꯕ ꯑꯣꯏꯅ, ꯑꯗꯨꯗꯒꯤ ꯐ꯭ꯔꯦꯁ ꯑꯣꯏꯅ ꯍꯦꯛꯑꯒ ꯃꯣꯏꯅ ꯄꯨꯖꯈꯤꯕꯗꯣ, ꯍꯔꯥꯎ ꯍꯔꯥꯎ ꯆꯠꯈꯤꯕꯗꯣ, ꯍꯣꯏ, ꯍꯣꯏ꯫ ꯑꯗꯨꯁꯨ ꯌꯥꯝ ꯊꯦꯡꯅꯩ꯫ ꯑꯗꯣ ꯃꯌꯥꯝꯗ ꯍꯥꯏꯖꯅꯤꯡꯕꯁꯦ, ꯏꯁꯥꯅ ꯂꯥꯛꯑꯒ ꯍꯦꯛꯆꯔꯒ ꯍꯥꯏꯇꯥꯔꯦ, ꯌꯥꯝ ꯐ꯭ꯔꯦꯁ ꯑꯣꯏꯅ ꯍꯦꯛꯑꯒ ꯌꯨꯝꯗ ꯍꯟꯈꯤꯕꯒꯤ ꯅꯨꯡꯉꯥꯏꯕꯒꯤ ꯑꯦꯛꯁꯄꯤꯔꯤꯌꯦꯟꯁꯇꯨꯃ ꯄꯨꯔꯒ ꯌꯨꯝꯗ ꯆꯠꯈꯤꯕꯁꯨ ꯑꯗꯨꯝ ꯌꯥꯏ꯫ ꯑꯗꯨꯒ ꯀꯔꯤꯒꯨꯝꯕ ꯑꯩꯈꯣꯏꯒꯤ ꯃꯇꯝ ꯂꯩꯇꯗꯅ ꯑꯩꯈꯣꯏ ꯊꯨꯅ ꯌꯥꯡꯅ ꯄꯨꯅꯤꯡꯉꯤ ꯍꯥꯏꯔꯒꯁꯨ ꯃꯥꯔꯀꯦꯠ ꯄ꯭ꯂꯦꯁꯇ, ꯍꯥꯏꯗꯤ ꯂꯝꯕꯤꯒꯤ ꯍꯦꯛ ꯃꯦꯟ ꯔꯣꯗꯀꯤ ꯍꯦꯛ ꯃꯆꯤꯟꯗ ꯑꯩꯈꯣꯏ ꯑꯋꯥꯡ ꯄꯣꯠꯁꯪꯕꯝꯒꯤ, ꯑꯋꯥꯡ ꯄꯣꯠꯁꯪꯕꯝ ꯀꯥꯏꯅ ꯊꯥꯏꯅꯗꯤ ꯊꯥꯔꯝꯕꯅꯦ, ꯍꯧꯖꯤꯛꯀꯥꯟꯗꯤ ꯊꯥꯈꯤꯗ꯭ꯔꯕ, ꯃꯨꯠꯊꯠꯈ꯭ꯔꯕ? ꯅꯨꯡꯗ ꯑꯃ ꯊꯥꯔꯤꯕꯅꯤ ꯑꯗꯨꯝ꯫ ꯊꯥꯔꯤꯕ꯭ꯔꯥ? ꯃꯌꯥꯝꯅ ꯑꯋꯥꯡ ꯄꯣꯠꯁꯪꯕꯝꯒꯤ ꯍꯦꯛ ꯌꯧꯕ ꯃꯇꯝꯗꯨꯗꯀꯣ, ꯑꯗꯨꯝ ꯖꯪꯁꯟ ꯑꯃ ꯂꯩꯕꯗꯣ, ꯑꯗꯨ ꯑꯗꯨꯝ ꯊꯦꯡꯅꯕꯤꯔꯅꯦꯕꯀꯣ꯫ ꯑꯗꯨꯝ ꯗꯥꯏꯔꯦꯛ ꯑꯗꯨꯝ ꯍꯪꯒꯥꯝ ꯃꯌꯥꯝ ꯑꯃ ꯄꯔꯦꯡ ꯂꯦꯡꯉꯒ ꯌꯦꯂꯥ ꯃꯌꯥꯝ ꯑꯃ, ꯍꯧꯖꯤꯛꯇꯤ ꯅꯨꯡꯊꯤꯟꯅꯤꯅ ꯐꯤꯅ ꯈꯟꯖꯜꯂ ꯂꯩꯍꯧꯕꯅꯦ꯫ ꯃꯌꯥꯝꯅ ꯏꯎ ꯎꯗꯦ, ꯄꯠꯈꯤꯅꯤꯅꯀꯣ꯫ ꯑꯗꯣ ꯃꯌꯥꯝꯅ ꯂꯥꯛꯄꯤꯕ ꯃꯇꯝꯗ, ꯃꯥꯏꯀꯩ ꯑꯁꯣꯝ ꯂꯥꯟꯕꯤꯕ ꯃꯇꯝꯗ ꯍꯥꯏꯇꯥꯔꯦ, ꯑꯗꯨꯝ ꯁꯣꯏꯗꯅ ꯂꯦꯡꯁꯤꯟꯕꯤꯔꯛꯑꯒ ꯑꯋꯥꯡ ꯄꯣꯠꯁꯪꯕꯝꯒꯤ ꯍꯪꯒꯥꯝ ꯌꯦꯂꯥ ꯃꯍꯥꯎ ꯑꯝꯇꯪ ꯇꯪꯕꯤꯌꯨ꯫ ꯑꯗꯨꯒ ꯑꯩꯒꯤ ꯏꯅꯥꯎ ꯀꯤꯁꯟꯒꯤ ꯃꯥꯏꯀꯩꯒꯤ ꯄ꯭ꯔꯖꯥ ꯃꯤꯌꯥꯝ ꯍꯥꯏꯇꯥꯔꯦ, ꯃꯥꯏꯀꯩ ꯑꯁꯣꯝꯒꯤ ꯄ꯭ꯔꯖꯥ ꯃꯤꯌꯥꯝꯗꯤ ꯏꯆꯝ ꯆꯝꯅ ꯍꯤꯡꯖꯕ ꯄꯨꯟꯁꯤꯅꯤ꯫ ꯃꯔꯨꯑꯣꯏꯅ ꯍꯪꯒꯥꯝ ꯊꯥꯖꯔꯒ, ꯑꯗꯨꯒ ꯂꯧꯒꯤ ꯃꯇꯝꯗ ꯂꯧ ꯊꯥꯖꯔꯒ, ꯂꯧꯁꯦ ꯇꯁꯦꯡꯅ ꯂꯝ ꯃꯥꯡꯍꯟꯗꯦ ꯍꯥꯏꯇꯥꯔꯦ ꯁꯤ ꯂꯩꯁꯦ꯫ ꯃꯥꯡꯍꯟꯗꯦ, ꯁꯨꯡꯃꯥꯡ ꯃꯥꯡꯍꯟꯗꯦ꯫ ꯑꯗꯣ ꯆꯍꯤ ꯆꯨꯞꯄꯗꯤ ꯁꯨꯃꯥꯏꯅ ꯁꯤꯒꯤ ꯍꯪꯒꯥꯝꯁꯦ ꯂꯣꯏꯔ ꯃꯇꯨꯡꯗ ꯀꯔꯤ ꯑꯃꯨꯛ ꯊꯥꯗꯣꯏꯅꯦꯕ? ꯍꯪꯒꯥꯝ ꯂꯣꯏꯔꯒ ꯑꯗꯨꯝ ꯑꯂꯨꯒꯨꯝꯕ, ꯑꯗꯨꯗꯒꯤ ꯊꯥꯕ ꯌꯥꯕ ꯄꯣꯠ ꯍꯥꯏꯇꯥꯔꯦ꯫ ꯑꯗꯨꯝ ꯑꯄꯥꯝꯕ ꯃꯇꯝꯗꯨꯒꯤ ꯑꯣꯏꯕ ꯄꯣꯠꯇꯣ, ꯍꯣꯏ, ꯑꯗꯨ ꯑꯗꯨꯝ ꯊꯥꯖꯟꯒꯅꯤ꯫ ꯑꯗꯨꯅꯦ, ꯁꯣꯝ ꯃꯥꯏꯀꯩꯁꯦ ꯃꯌꯥꯝꯁꯨ ꯑꯝꯇꯪ ꯌꯦꯡꯕꯤꯌꯣꯕꯀꯣ꯫ ꯍꯥꯏꯗꯤ ꯂꯧꯕꯨꯛ ꯑꯃꯠꯇ ꯂꯦꯝꯅ ꯑꯝꯇ ꯃꯥꯡꯗꯕꯅꯦ, ꯌꯦꯡꯕꯤꯌꯨꯅꯦ꯫ ꯁꯤꯗ ꯂꯩ ꯃꯌꯥꯝꯁꯦ ꯂꯣꯏꯅꯃꯛ꯫ ꯂꯩꯔꯤꯁꯦ꯫ ꯁꯤꯁꯦ ꯑꯩꯈꯣꯏꯒꯤ ꯂꯧ ꯃꯇꯝꯗ ꯂꯧ ꯊꯥꯔꯤꯅꯦꯕ꯫ ꯂꯧ ꯃꯇꯝꯗ ꯂꯧ ꯊꯥꯔꯤ꯫ ꯂꯧ ꯃꯇꯝꯗ ꯂꯧ ꯊꯥꯔꯤꯅꯤ, ꯑꯗꯨꯒ ꯍꯧꯖꯤꯛ ꯂꯧ ꯇꯧꯅꯗ꯭ꯔꯕ ꯃꯇꯝꯁꯤꯗꯅ ꯑꯃꯨꯛ ꯊꯥꯎ ꯁꯨꯡꯅꯅꯕ ꯍꯪꯒꯥꯝ ꯊꯥꯕ꯫ ꯌꯥꯝ ꯁꯨꯕ ꯅꯣꯝꯕ ꯀꯟꯕ ꯃꯥꯏꯀꯩ, ꯑꯩꯈꯣꯏ ꯄ꯭ꯔꯖꯥ ꯃꯤꯌꯥꯝ ꯑꯁꯤꯒꯤ ꯃꯥꯏꯀꯩ ꯑꯁꯣꯝꯗ ꯑꯩꯈꯣꯏ ꯁꯤꯡꯃꯩ 3ꯁꯦ ꯂꯥꯛꯆꯔꯒ ꯂꯥꯏꯚ ꯊꯥꯖꯔꯤꯁꯦ꯫ ꯃꯌꯥꯝ, ꯑꯩꯈꯣꯏꯅ ꯃꯥꯏꯀꯩ ꯁꯣꯝꯒꯤ ꯄ꯭ꯔꯖꯥꯁꯤꯡꯁꯤꯒꯤ ꯍꯣꯠꯅꯕꯁꯤꯡꯁꯦ ꯃꯌꯥꯝꯗꯁꯨ ꯑꯩ ꯈꯪꯍꯟꯖꯕ, ꯑꯗꯨꯒ ꯃꯌꯥꯝꯅꯁꯨ ꯃꯐꯝꯁꯦ ꯂꯥꯛꯄꯤꯔꯒ ꯊꯥꯎ ꯂꯧꯕꯤꯕ, ꯊꯥꯎꯁꯨ ꯑꯗꯨꯝ ꯌꯣꯜꯂꯛꯀꯗꯣꯏꯅꯤꯀꯣ? ꯊꯥꯎ ꯑꯅꯝꯕꯅꯗꯤ ꯌꯣꯟꯕꯁꯨ ꯌꯥꯎꯋꯤ, ꯌꯣꯟꯗꯕꯁꯨ ꯌꯥꯎꯋꯤ꯫ ꯍꯣꯏ, ꯌꯣꯟꯒꯦ ꯍꯥꯏꯇꯥꯔꯗꯤ ꯈꯪꯅ ꯆꯥꯟꯅꯕ ꯍꯥꯟꯅ ꯊꯤꯍꯧꯕ ꯑꯃ ꯆꯪꯅꯤ꯫ ꯑꯩ ꯂꯤꯇꯔ ꯑꯝꯇ ꯈꯥꯏꯕꯤꯌꯣ, ꯄꯋꯥ ꯑꯝꯇ ꯈꯥꯏꯕꯤꯌꯣ꯫ ꯀꯃꯦꯟ ꯃꯌꯥꯝ ꯂꯥꯛꯏꯀꯣ ꯃꯌꯥꯝ꯫ ꯑꯩꯈꯣꯏꯒꯤ ꯀꯃꯦꯟꯁꯤ ꯃꯌꯥꯝꯁꯤꯒꯤ ꯃꯔꯛꯁꯤꯗ ꯑꯩꯈꯣꯏꯅ ꯍꯥꯏꯖꯅꯤꯡꯕꯁꯦ, ꯍꯌꯦꯡꯗꯤ ꯁꯣꯏꯗ꯭ꯔꯦ ꯅꯩꯈꯥꯏꯕ ꯂꯥꯛꯄ꯫ ꯅꯩꯈꯥꯏꯕꯗꯤ ꯂꯥꯛꯄꯤꯒꯅꯣ꯫ ꯀꯩꯒꯤꯅꯣ, ꯅꯩꯈꯥꯏ ꯂꯥꯛꯇꯥꯔꯗꯤ ꯃꯌꯥꯝ ꯃꯄꯨꯒꯤ ꯆꯩ ꯆꯥꯅꯤꯀꯣ꯫ ꯁꯤꯁꯤꯃ ꯑꯩ ꯍꯥꯏꯖꯒꯦ꯫ ꯑꯗꯨꯒ ꯀꯃꯦꯟ ꯑꯇꯣꯞꯄ ꯈꯔꯁꯨ ꯂꯥꯛꯏ꯫ ꯀꯥꯏ ꯂꯩꯈ꯭ꯔꯦ? ꯌꯥꯝ ꯐꯖꯩꯌꯦ ꯍꯥꯏꯕꯤꯔꯛꯄꯁꯨ ꯌꯥꯎꯔꯦ꯫ ꯍꯣꯁꯄꯤꯇꯥꯜꯗꯒꯤ ꯅꯤꯡꯁꯤꯡ ꯆꯤꯡꯂꯒ ꯄꯨꯊꯣꯛꯂꯒ ꯒꯥꯔꯤ ꯄꯪꯊꯧꯗ ꯊꯧꯔꯒ ꯂꯥꯛꯂꯒ ꯒꯥꯔꯤ ꯈꯥꯝꯕꯩ ꯃꯇꯥꯡꯗ ꯑꯣꯏꯍꯜꯂꯣ꯫ ꯁꯣꯔꯣꯛ ꯃꯄꯥꯜ ꯑꯣꯏꯔꯗꯤ꯫ ꯁꯦ ꯍꯥꯏꯗꯤ ꯃꯌꯥꯝꯅ ꯁꯨꯝ ꯀꯃꯦꯟ ꯂꯥꯛꯏꯁꯤꯕꯨ, ꯏꯟꯁꯔꯠ ꯄꯤꯔꯛꯏꯕ ꯁꯤ ꯃꯇꯥꯡꯁꯦ ꯑꯣꯏꯍꯜꯂꯣ ꯀꯥꯏꯅꯒ ꯅꯍꯥꯋꯥ ꯃꯄꯥꯟꯁꯦ꯫ ꯍꯪꯒꯥꯝ ꯃꯔꯛꯁꯤ ꯆꯤꯡꯕꯗꯤ ꯈꯨꯗꯣꯡ ꯆꯥꯗꯧꯗꯤ ꯃꯥꯟꯗꯦꯗ ꯃꯌꯥꯝꯀꯣ꯫ ꯑꯗꯨꯏꯁꯨ ꯑꯩ ꯈꯟꯅꯖꯒꯦ, ꯍꯥꯏꯗꯤ ꯏꯟꯁꯔꯠ ꯄꯤꯕ ꯌꯥꯕ ꯑꯦꯔꯤꯌꯥ ꯂꯩꯕ꯭ꯔꯥꯅ꯫ ꯈꯟꯅꯕ ꯌꯥꯕꯖꯥꯠꯅꯤ ꯑꯗꯨꯁꯨ꯫ ꯃꯌꯥꯝꯅ ꯍꯪꯉꯛꯑꯦ, ꯅꯍꯥꯛꯄꯝ ꯏꯆꯟꯅ ꯀꯤꯁꯟꯒꯤ ꯃꯅꯤꯡ ꯆꯤꯡꯗꯣ, ꯑꯩꯈꯣꯏ ꯃꯤꯡꯒꯗꯤ ꯄꯟꯅꯤꯡꯗ꯭ꯔꯦ, ꯃꯣꯏ ꯇꯥꯗ꯭ꯔꯣ ꯍꯥꯏꯔꯤꯌꯦ꯫ ꯃꯣꯏ ꯇꯥꯗꯕ ꯃꯐꯝꯕꯨ ꯀꯥꯏ ꯂꯩꯒꯦ ꯅꯠꯇ꯭ꯔꯅꯦ? ꯃꯣꯏ ꯇꯥꯗꯕ ꯃꯐꯝ ꯂꯩꯇꯦ꯫ ꯃꯤꯡ ꯄꯟꯅꯤꯡꯗꯦ ꯃꯌꯥꯝ, ꯂꯥꯏꯚꯁꯦ ꯃꯣꯠꯁꯟꯈꯤꯅꯤꯕ꯫ ꯂꯥꯏꯚꯁꯦ ꯃꯣꯠꯁꯟꯈꯤꯅꯤ꯫ ꯃꯣꯏ ꯇꯥꯗꯕ ꯃꯐꯝ ꯂꯩꯇꯦ ꯍꯥꯏꯇꯥꯔꯦ꯫ ꯈꯪꯗꯦꯗ ꯃꯣꯏ ꯀꯩ ꯍꯥꯏꯗꯣꯏꯅꯣ ꯑꯗꯣ꯫ ꯄꯪꯇꯥꯗ ꯇꯥꯏ ꯑꯗꯨꯅꯤ꯫ ꯄꯪꯇꯥꯗ ꯇꯥꯏ ꯑꯗꯨꯅꯤ꯫ ꯑꯗꯣ ꯃꯌꯥꯝ ꯂꯩꯔꯤꯅꯤꯀꯣ, ꯂꯩꯇꯕ ꯅꯠꯇꯦ, ꯂꯩꯔꯤꯅꯤ꯫ ꯑꯗꯣ ꯑꯩꯈꯣꯏꯗꯤ ꯇꯁꯦꯡꯅ ꯑꯩꯈꯣꯏ ꯃꯩꯇꯩ ꯏꯆꯤꯜ ꯏꯅꯥꯎꯁꯤꯡꯒꯤꯗꯤ ꯄꯨꯟꯅ ꯅꯨꯡꯁꯤ ꯆꯥꯟꯅꯅ ꯍꯤꯡꯃꯤꯟꯅꯁꯦ ꯍꯥꯏꯕꯅꯦ꯫ ꯑꯗꯣ ꯃꯈꯣꯏꯅ ꯄꯨꯟꯅ ꯅꯨꯡꯁꯤ ꯆꯥꯟꯅꯅ ꯍꯤꯡꯃꯤꯟꯅꯕꯁꯦ ꯄꯥꯝꯖꯗ꯭ꯔꯦ ꯍꯥꯏꯔꯛꯄꯩ ꯋꯥꯅꯤ꯫ ꯁꯤꯗꯅꯤꯀꯣ ꯍꯧꯖꯤꯛ ꯏꯁꯨ ꯊꯣꯛꯑꯒ ꯄ꯭ꯔꯣꯕ꯭ꯂꯦꯝ ꯑꯣꯏꯔꯛꯏꯁꯦ꯫ ꯃꯇꯝ ꯁꯥꯡꯅ ꯑꯩꯈꯣꯏꯅ ꯊꯥꯖꯕ ꯀꯌꯥ ꯀꯌꯥ ꯑꯃ ꯄꯤꯅꯔꯒ ꯍꯥꯏꯇꯥꯔꯦ, ꯂꯝꯗꯝꯁꯤꯗ ꯄꯨꯟꯅ ꯍꯤꯡꯃꯤꯟꯅꯁꯤ, ꯅꯈꯣꯏꯁꯨ ꯅꯈꯣꯏ ꯍꯤꯡꯉꯨ, ꯑꯩꯈꯣꯏꯁꯨ ꯑꯩꯈꯣꯏ ꯍꯤꯡꯒꯦ ꯍꯥꯏꯔꯒ ꯌꯥꯝꯅ ꯒꯨꯗ ꯐꯦꯠꯇ ꯍꯤꯡꯃꯤꯟꯅꯔꯒ ꯂꯥꯛꯄꯅꯦ ꯍꯥꯏꯇꯥꯔꯦ꯫ ꯑꯗꯣ ꯍꯟꯗꯛ ꯃꯔꯛꯁꯦ ꯏꯈꯪ ꯈꯪꯍꯧꯗꯅ ꯁꯨꯃꯥꯏꯅꯒ ꯇꯧꯔꯛꯄꯁꯤꯗꯗꯤ ꯑꯩꯈꯣꯏꯗꯗꯤ ꯇꯁꯦꯡꯅ ꯌꯥꯝꯅ ꯑꯩꯈꯣꯏꯒꯤ ꯑꯣꯟꯅ ꯇꯩꯅꯕ ꯊꯣꯛꯄ ꯍꯥꯏꯇꯥꯔꯦ꯫ ꯑꯗꯨꯅꯅꯦ ꯍꯧꯖꯤꯛꯁꯦ ꯆꯤꯡꯊꯣꯛ ꯆꯤꯡꯁꯤꯟ ꯇꯧꯅꯔꯒ ꯈꯔ ꯑꯩꯈꯣꯏ ꯃꯁꯦꯜ ꯃꯌꯥꯝ ꯋꯥꯃꯤꯟꯅꯔꯤꯁꯦ, ꯊꯦꯡꯅꯅꯕ ꯍꯣꯠꯅꯕ ꯃꯇꯝꯗ ꯍꯥꯏꯇꯥꯔꯦ꯫ ꯑꯩꯈꯣꯏꯅ ꯐꯅ ꯈꯜꯂꯨꯕ, ꯆꯨꯝꯅ ꯈꯜꯂꯨꯕ, ꯃꯈꯣꯏꯅ ꯃꯈꯣꯏꯒꯤꯗꯤ ꯋꯥꯈꯜꯂꯣꯟ ꯑꯃꯗ ꯈꯣꯡ ꯊꯥꯡꯉꯝꯕ ꯍꯥꯏꯇꯥꯔꯦ꯫ ꯃꯥꯅꯦ꯫ ꯃꯌꯥꯝ ꯑꯩꯈꯣꯏ ꯀꯩꯁꯨ ꯈꯟꯕꯤꯔꯨꯅꯨ, ꯃꯌꯥꯝ ꯃꯥꯏꯀꯩ ꯁꯣꯝꯗ ꯂꯥꯛꯄꯤꯔꯒ ꯃꯌꯥꯝꯗ ꯍꯥꯏꯖꯅꯤꯡꯕꯁꯤ, ꯍꯪꯒꯥꯝ ꯌꯦꯂꯥ ꯂꯩꯕꯤꯅꯤꯡꯕ ꯑꯣꯔ ꯑꯦꯅꯤ ꯑꯄꯥꯝꯕ ꯑꯥꯏꯇꯦꯝ ꯑꯃ ꯂꯧꯕꯤꯅꯤꯡꯕ, ꯍꯥꯏꯗꯤ ꯃꯥꯏꯀꯩ ꯑꯁꯣꯝꯗ ꯊꯥꯎ ꯑꯣꯏꯇꯥꯔꯒꯁꯨ, ꯅꯠꯇ꯭ꯔꯒꯅ ꯑꯩꯈꯣꯏꯒꯤ ꯀꯩꯕ, ꯍꯥꯔ ꯍꯥꯞꯇꯅ ꯊꯥꯕ ꯑꯦꯅꯤ ꯑꯥꯏꯇꯦꯝ, ꯑꯩꯈꯣꯏꯒꯤ ꯚꯦꯖꯤꯇꯦꯕꯜ ꯑꯥꯏꯇꯦꯝꯁꯤꯡ ꯃꯥꯏꯀꯩ ꯑꯁꯣꯝꯗꯗꯤ ꯃꯔꯥꯡ ꯀꯥꯏꯅ ꯐꯪꯂꯦ ꯍꯥꯏꯕꯅꯤꯅ ꯃꯌꯥꯝ ꯂꯥꯛꯄꯤꯌꯨ꯫ ꯑꯗꯨꯒ ꯀꯤꯁꯟꯒꯤꯁꯨ ꯅꯨꯡꯁꯤꯕꯤꯔꯒ ꯍꯥꯏꯇꯥꯔꯦ, ꯃꯥꯒꯤ ꯂꯥꯛꯀꯗꯧꯔꯤꯕ ꯑꯅꯧꯕ ꯐꯤꯜꯝ ꯃꯌꯥꯝ ꯑꯃ ꯍꯧꯖꯤꯛꯁꯦ ꯃꯌꯥꯝ ꯆꯪꯗꯅ ꯄ꯭ꯔꯣꯃꯣꯠ ꯇꯧꯃꯤꯟꯅꯁꯦ꯫ ꯑꯩꯈꯣꯏꯅꯁꯨ ꯑꯗꯨꯝ ꯄ꯭ꯔꯣꯃꯣꯠ ꯇꯧꯖꯔꯛꯀꯅꯤ꯫ ꯃꯌꯥꯝꯅ ꯀꯤꯁꯟ ꯆꯤꯉꯥꯕꯝꯒꯤ ꯑꯅꯧ ꯑꯅꯧꯕ ꯂꯥꯛꯀꯗꯧꯔꯤꯕ ꯐꯤꯜꯝꯁꯤꯡ ꯃꯤꯠꯌꯦꯡ ꯇꯥꯕꯤꯌꯨ꯫ ꯑꯗꯨꯒ ꯑꯩꯈꯣꯏꯅ ꯁꯨꯝ ꯐꯪꯖꯕ ꯅꯣꯂꯦꯖꯇ ꯅꯨꯡꯁꯤꯕꯩꯅꯦ ꯅꯨꯡꯁꯤꯃꯟꯕꯩꯅꯦ ꯁꯤꯖꯟ 3ꯁꯦ ꯑꯊꯨꯕꯗ ꯐꯣꯡꯉꯛꯑꯅꯤ ꯍꯥꯏ, ꯀꯔꯝ ꯀꯥꯟꯗꯒꯗꯤ ꯇꯥꯔꯤ ꯍꯧꯖꯤꯛ ꯐꯥꯎꯒꯤ ꯑꯣꯏꯅ? ꯃꯥꯔꯆ ꯃꯇꯨꯡ, ꯃꯥꯔꯆ ꯑꯗꯥꯏꯗꯗꯤ ꯊꯥꯖꯕꯗꯤ ꯂꯩ꯫ ꯃꯥꯔꯆ ꯑꯗꯥꯏꯗ ꯐꯣꯡꯉꯛꯀꯅꯦꯕꯀꯣ꯫ ꯀꯃꯦꯟ ꯂꯥꯛꯑꯦ, ꯄꯥꯏꯈꯣꯝꯕꯅ ꯍꯥꯏꯔꯛꯏꯁꯦ, "ꯑꯩ ꯂꯥꯛꯀꯦ ꯏꯇꯥꯎ, ꯍꯪꯒꯥꯝ ꯃꯔꯛꯇ ꯆꯠꯅꯤꯡꯉꯦ" ꯍꯥꯏ꯫ ꯂꯥꯛꯑꯣ꯫ ꯂꯥꯛꯑꯣꯅꯦ꯫ ꯑꯗꯨ ꯅꯪ ꯌꯥꯎꯗꯗꯅ ꯑꯩꯈꯣꯏ, ꯑꯗꯨꯅꯦ, ꯑꯩꯈꯣꯏ ꯌꯥꯎꯔꯝꯃꯒꯗꯤ, ꯃꯥ ꯌꯥꯎꯔꯝꯃꯒꯗꯤ ꯁꯦ ꯀꯩꯅꯣꯝꯃ ꯁ꯭ꯋꯥꯏꯁꯤꯗ ꯑꯍꯥꯡꯕ, ꯍꯣꯏ, ꯑꯍꯥꯡꯕ ꯑꯃ ꯊꯤꯔꯒ ꯀꯩꯅꯣꯝꯃ ꯉꯧꯈꯠꯄ ꯑꯗꯨꯝ ꯌꯥꯔꯕꯅꯦ꯫ ꯏꯇꯥꯎ ꯌꯥꯎꯗꯗꯅ ꯍꯣꯏ ꯉꯁꯤꯁꯦ ꯃꯄꯨꯡ ꯐꯥꯗ꯭ꯔꯦ꯫ ꯑꯗꯣ ꯑꯦꯅꯤꯋꯦ, ꯃꯊꯪꯒꯤ ꯄ꯭ꯔꯣꯒ꯭ꯔꯥꯝ ꯍꯥꯏꯇꯥꯔꯦ꯫ ꯃꯊꯪ ꯄ꯭ꯔꯣꯒ꯭ꯔꯥꯝ ꯂꯩ꯫ ꯃꯊꯪꯒꯤ ꯄ꯭ꯔꯣꯒ꯭ꯔꯥꯝꯗ ꯑꯩꯅꯁꯨ ꯈꯟꯅꯔꯝꯃꯤꯅꯦ, ꯀꯩꯅꯣꯝꯃ ꯉꯧꯁꯤ ꯍꯥꯏꯕꯁꯦ꯫ ꯅꯨꯡꯁꯤꯠ ꯅꯨꯡꯁꯥꯁꯨ ꯌꯥꯝ ꯁꯦꯡꯉꯤ, ꯑꯗꯨꯒ ꯍꯪꯒꯥꯝ ꯃꯄꯥꯜꯒꯤ ꯑꯣꯏꯕ ꯃꯅꯝ ꯑꯃ ꯊꯥꯗꯣꯛꯑꯦꯕꯀꯣ ꯃꯌꯥꯝ, ꯌꯥꯝ ꯅꯨꯡꯁꯤꯕ ꯃꯅꯝ ꯍꯥꯏꯇꯥꯔꯦ꯫ ꯌꯨꯝꯗ, ꯀꯥ ꯃꯅꯨꯡꯗ ꯅꯠꯇ꯭ꯔꯒꯅ ꯌꯨꯝꯒꯤ ꯕꯤꯜꯗꯤꯡ ꯃꯊꯛꯇ, ꯁꯥꯠ ꯃꯊꯛꯇ ꯑꯩꯈꯣꯏꯒꯤ ꯅꯨꯡꯁꯤꯠ ꯑꯁꯦꯡꯕ ꯐꯅꯌꯥꯝ ꯆꯤꯡꯁꯤꯜꯂꯒꯁꯨ ꯅꯝꯃꯛꯑꯔꯣꯏꯗꯕ ꯃꯅꯝ ꯑꯃ ꯃꯐꯝꯁꯤꯗ ꯅꯝꯃꯤ꯫ ꯃꯗꯨꯗꯤ ꯀꯩꯁꯨ ꯅꯠꯇꯦ ꯃꯌꯥꯝ, ꯁꯥꯠꯂꯤꯕ, ꯐꯨꯒꯥꯏꯅ ꯁꯥꯠꯂꯤꯕ ꯍꯪꯒꯥꯝ ꯃꯄꯥꯜ ꯃꯌꯥꯝꯁꯤꯗꯒꯤ ꯊꯣꯔꯛꯄ ꯅꯨꯡꯁꯤꯕ ꯃꯅꯝꯁꯦ ꯁꯤꯅꯤ ꯍꯥꯏꯕꯁꯤꯅꯦ ꯃꯌꯥꯝꯅ꯫ ꯁꯤꯒꯤ ꯃꯅꯝꯁꯦ ꯈꯤꯇꯪꯗꯤ ꯈꯦꯠꯅꯔꯅꯤꯀꯣ꯫ ꯊꯥꯎꯗꯨꯁꯨ ꯅꯝꯃꯦꯕ꯫ ꯊꯥꯎꯁꯦ, ꯊꯥꯎ ꯑꯗꯨꯝ ꯉꯧꯔꯕ ꯃꯇꯨꯡꯗꯁꯨ ꯑꯗꯨꯝ ꯆꯨꯁꯜꯂꯒ ꯑꯗꯨꯝ ꯂꯩꯕꯗꯣ꯫ ꯍꯣꯏ꯫ ꯑꯦꯅꯤ ꯃꯥꯒꯤ ꯉꯧꯔꯤꯕ ꯄꯣꯠꯇꯨꯗ꯫ ꯃꯅꯝꯁꯦ꯫ ꯍꯣꯏ꯫ ꯃꯅꯝꯁꯦ ꯑꯗꯨꯒꯨꯝꯕ ꯂꯩꯕꯅꯦ꯫ ꯑꯗꯨꯅꯦ, ꯃꯌꯥꯝꯅ ꯂꯥꯛꯄꯤꯕ ꯃꯇꯝꯗ ꯐꯤꯜ ꯇꯧꯕꯤꯗꯣꯏꯁꯦ, ꯃꯌꯥꯝ ꯍꯪꯒꯥꯝ ꯃꯔꯛꯁꯤ ꯆꯠꯇꯅ, ꯆꯦꯟꯗꯅ, ꯆꯣꯡꯗꯅ ꯍꯪꯒꯥꯝꯅ ꯍꯦꯠꯄꯤꯗꯨꯃꯗꯤ ꯇꯧꯕꯤꯔꯨꯅꯨ꯫ ꯑꯩꯈꯣꯏꯅ ꯉꯁꯤ ꯂꯦꯞꯆꯔꯤꯁꯤꯁꯨ ꯌꯥꯝꯅ ꯆꯦꯛꯁꯤꯟꯖꯅ ꯍꯥꯏꯇꯥꯔꯦ꯫ ꯑꯩꯈꯣꯏ ꯈꯣꯡꯒꯁꯦ ꯍꯥꯏꯗꯤ ꯃꯄꯨꯗꯨꯅ ꯍꯣꯔꯦꯟ ꯎꯔꯒ ꯋꯥꯔꯧꯔꯣꯏꯗ꯭ꯔꯕ ꯃꯑꯣꯡꯗ, "ꯍꯦ, ꯃꯥꯏꯀꯩ ꯑꯁꯣꯝ ꯃꯌꯥꯝꯕꯨ ꯑꯩꯈꯣꯏ ꯁꯛ ꯇꯥꯛꯑꯝꯃꯤꯅꯤ, ꯑꯩꯒꯤ ꯏꯆꯥ ꯀꯤꯁꯟꯁꯤꯅ, ꯏꯅꯥꯎ ꯀꯤꯁꯟꯁꯤꯅ, ꯑꯗꯨꯅ ꯃꯈꯣꯏꯅ ꯇꯧꯔꯝꯃꯤꯁꯦ ꯑꯐꯕ ꯊꯕꯛꯅꯤ" ꯍꯥꯏꯅꯅꯕꯒꯤꯗꯃꯛ ꯑꯩꯈꯣꯏꯅꯁꯨ ꯃꯔꯛꯁꯤ ꯆꯪꯕ ꯃꯇꯝ, ꯑꯩꯈꯣꯏ ꯆꯪꯉꯒ ꯁ꯭ꯋꯥꯏꯗ ꯊꯔꯣ ꯃꯥꯔꯣ ꯑꯣꯟꯕ ꯌꯥꯏ, ꯅꯠꯇ꯭ꯔꯅꯦ ꯀꯤꯁꯥ? ꯑꯗꯨꯃꯛꯇꯤ ꯑꯩꯈꯣꯏ ꯇꯧꯗꯦꯕ꯫ ꯁ꯭ꯇꯦꯆꯨ ꯑꯃꯗ ꯂꯦꯞꯄꯤ꯫ ꯑꯣ, ꯍꯣꯏ, ꯍꯣꯏ, ꯍꯣꯏ꯫ ꯁꯤꯗꯗꯤ ꯈꯣꯡ ꯂꯦꯡꯗꯦ, ꯑꯩꯁꯨ ꯈꯣꯡ ꯂꯦꯡꯖꯗꯦꯀꯣ꯫ ꯆꯪꯐꯝꯒꯤ ꯑꯣꯏꯕ ꯇꯉꯥꯏ ꯐꯗꯕ ꯆꯪꯐꯝꯁꯤꯗ ꯂꯩꯔꯤꯁꯦ ꯃꯌꯥꯝ ꯇꯨ ꯐꯥꯎ ꯇꯨꯗꯦ ꯃꯌꯥꯝ ꯌꯦꯡꯕꯤꯌꯨꯅꯦ꯫ ꯑꯩꯈꯣꯏ ꯆꯪꯉꯛꯄꯩ ꯂꯝꯕꯤꯁꯦ ꯍꯦꯛ ꯑꯁꯤ ꯎ ꯃꯈꯣꯡꯁꯦ ꯆꯪꯉꯛꯏꯅꯤꯀꯣ꯫ ꯌꯥꯝꯅ, ꯌꯥꯝ ꯆꯦꯛꯁꯤꯟꯅ ꯆꯪꯖꯔꯛꯑꯦ ꯍꯥꯏꯇꯥꯔꯦ꯫ ꯑꯩꯈꯣꯏꯅꯁꯨ ꯑꯇꯣꯞꯄ ꯃꯐꯝ ꯆꯪꯖꯔꯨꯕ ꯃꯇꯝꯗꯁꯨ ꯃꯄꯨꯁꯤꯡꯁꯤꯅ ꯌꯥꯝ ꯁꯥꯎꯕꯅꯦ ꯁꯨꯃꯥꯏꯅ ꯆꯪꯕꯁꯦ꯫ ꯑꯗꯣ ꯃꯌꯥꯝ ꯂꯥꯛꯄꯤꯕ ꯃꯇꯝꯗ ꯍꯪꯒꯥꯝꯁꯤꯡ ꯅꯦꯠꯁꯟꯕꯤꯗꯕ, ꯑꯗꯨꯒ ꯇꯉꯥꯏ ꯐꯗꯕ ꯐꯣꯇꯣꯒꯨꯝꯕ ꯅꯝꯒꯦ ꯍꯥꯏꯇꯥꯔꯁꯨ ꯃꯄꯥꯟꯗ ꯍꯥꯏꯇꯥꯔꯦ, ꯃꯄꯥꯟꯗ ꯅꯝꯕꯤꯕ, ꯃꯅꯨꯡꯗ ꯑꯩꯈꯣꯏ ꯀꯥ ꯍꯦꯟꯅ ꯃꯅꯨꯡ ꯍꯨꯟꯖꯟꯕ ꯆꯠꯂꯒ ꯌꯥꯝ ꯐꯖꯍꯟꯕ ꯌꯥꯏ ꯉꯁꯤꯒꯤ ꯐꯨꯇꯦꯖꯁꯦꯀꯣ꯫ ꯑꯗꯨꯃꯛꯀꯤ ꯑꯩꯈꯣꯏ ꯇꯥꯔꯒꯦꯠ ꯇꯧꯖꯗꯦ꯫ ꯃꯌꯥꯝꯗ ꯁꯨꯝ ꯑꯋꯥꯡ ꯄꯣꯠꯁꯪꯕꯝ ꯃꯥꯏꯀꯩꯒꯤ ꯍꯪꯒꯥꯝ ꯌꯦꯂꯥꯁꯦ ꯀꯤꯁꯟ ꯆꯤꯉꯥꯡꯕꯝꯒꯤꯗꯤ ꯍꯧꯔꯛꯐꯝ ꯑꯩꯈꯣꯏꯒꯤ ꯂꯩꯀꯥꯏꯅꯤ, ꯍꯧꯔꯛꯐꯝ ꯂꯝꯗꯝꯅꯤ ꯍꯥꯏꯅ ꯃꯌꯥꯝꯗ ꯎꯠꯆꯕ, ꯑꯗꯨꯒ ꯃꯥꯏꯀꯩ ꯁꯣꯝꯗ ꯀꯔꯤꯒꯨꯝꯕ ꯑꯗꯣꯝꯅ ꯑꯋꯥꯡ ꯄꯣꯠꯁꯪꯕꯝꯒꯤ ꯍꯪꯒꯥꯝ ꯆꯥꯕꯤꯅꯤꯡꯕ ꯑꯣꯔ ꯃꯄꯥꯜꯁꯦ ꯌꯦꯡꯕꯤꯅꯤꯡꯕ ꯂꯩꯔꯒꯗꯤ ꯍꯧꯖꯤꯛ ꯔꯥꯏꯠ ꯇꯥꯏꯝ ꯑꯣꯏꯔꯦ ꯍꯥꯏꯕꯁꯤꯅꯤ꯫ ꯊꯦꯡꯕꯨ ꯊꯦꯡꯊꯔꯛꯑꯕꯅꯤꯀꯣ꯫ ꯊꯦꯡꯕꯨ ꯊꯦꯡꯊꯔꯛꯑꯕꯅꯤ ꯁꯤꯁꯦ꯫ ꯍꯧꯖꯤꯛꯁꯦ ꯃꯇꯝ ꯆꯞ ꯆꯥꯔꯦ, ꯑꯗꯨ ꯊꯦꯡꯕꯨ ꯊꯦꯡꯊꯔꯦ ꯍꯥꯏꯁꯤꯅꯦ꯫ ꯑꯗꯨꯅ ꯃꯌꯥꯝ ꯀꯣꯏꯕ ꯂꯥꯛꯄꯤꯒꯦ ꯍꯥꯏꯔꯁꯨ ꯑꯗꯨꯝ ꯂꯥꯛꯄꯤꯌꯨ, ꯈꯪꯅ ꯆꯥꯟꯅꯕ ꯂꯩꯔꯒꯁꯨ ꯑꯗꯨꯝ ꯄꯥꯎ ꯐꯥꯎꯕꯤꯔꯣ꯫ ꯑꯗꯣ ꯀꯤꯁꯟꯗꯤ ꯊꯕꯛ ꯈꯔ ꯆꯤꯜꯂꯅꯤ ꯉꯁꯤꯗꯒꯤ꯫ ꯀꯤꯁꯟ, ꯅꯣꯏꯔꯣꯝꯗ ꯑꯝꯇ ꯂꯥꯛꯀꯦ, ꯍꯪꯒꯥꯝ ꯍꯥꯡꯒꯦꯗꯣ ꯀꯥꯏꯗꯅꯣ ꯐꯣꯇꯣ ꯑꯝꯇ ꯀꯥꯞꯄꯨꯁꯦꯅ꯫ ꯂꯥꯛꯑꯣ, ꯑꯗꯨꯝ ꯂꯥꯛꯑꯣ꯫ ꯑꯗꯨꯝ ꯄꯨꯟꯅ ꯑꯗꯨꯝ ꯀꯥꯞꯊꯔ ꯂꯣꯏꯔꯦ꯫ ꯁꯪꯕꯨ ꯁꯪꯉꯒꯗꯤ ꯍꯣꯏ꯫ ꯑꯗꯣ ꯀꯤꯁꯟꯒꯤ ꯍꯧꯖꯤꯛꯁꯨ, ꯀꯤꯁꯟ ꯍꯧꯖꯤꯛꯀꯤ ꯃꯥꯏ ꯌꯨꯝ ꯆꯥꯎꯕ ꯄꯤꯛꯄ ꯊꯤꯗꯅ ꯌꯨꯝ ꯑꯃ ꯐꯖꯅ ꯁꯥꯔꯤ꯫ ꯃꯌꯥꯝ ꯀꯣ, ꯍꯌꯦꯡ ꯁꯪꯒꯥꯕ ꯅꯨꯃꯤꯠꯇ ꯃꯥꯏ ꯌꯨꯝꯗꯨꯁꯨ ꯑꯃꯨꯛ ꯃꯌꯥꯝ ꯎꯠꯆꯔꯛꯀꯦ꯫ ꯑꯗꯨꯒ ꯁꯪꯒꯥꯕ ꯅꯨꯃꯤꯠꯇꯨꯗꯁꯨ ꯃꯌꯥꯝ ꯅꯨꯡꯉꯥꯏꯕ ꯒꯦꯗꯔꯤꯡ ꯑꯃ ꯑꯣꯏꯅꯤ ꯍꯥꯏꯅ ꯈꯜꯂꯦ꯫ ꯑꯗꯨꯒ ꯃꯥꯏꯀꯩ ꯑꯁꯣꯝꯗꯗꯤ ꯀꯩꯅꯣꯗꯤ ꯑꯣꯏꯔꯔꯣꯏ, ꯍꯪꯒꯥꯝ ꯃꯄꯥꯟꯗꯤ ꯁꯥꯠꯂꯔꯣꯏ ꯃꯇꯝꯗ ꯑꯩ ꯁꯨꯝ ꯈꯟꯖꯕꯗ꯫ ꯍꯪꯒꯥꯝ ꯃꯄꯥꯟ ꯁꯥꯠꯄ ꯃꯇꯝ ꯑꯣꯏꯇꯥꯔꯦ ꯌꯥꯝ ꯅꯨꯡꯉꯥꯏꯅꯤ꯫ ꯈꯣꯏ ꯃꯌꯥꯝ ꯑꯃꯁꯨ ꯌꯣꯝꯂꯝꯅꯤꯌꯦ꯫ ꯈꯣꯏꯍꯤ ꯂꯧꯅꯕꯒꯤ ꯌꯥꯝ ꯐꯖꯩ ꯍꯥꯏ꯫ ꯆꯨꯝꯃꯦ, ꯆꯨꯝꯃꯦ, ꯆꯨꯝꯃꯦ꯫ ꯈꯣꯏꯁꯨ ꯑꯗꯨꯝ ꯂꯩꯅꯤ꯫ ꯉꯪꯕ ꯃꯈꯣꯟ ꯇꯥꯏ꯫ ꯑꯗꯣ ꯑꯩꯈꯣꯏ ꯁ꯭ꯋꯥꯏꯁꯦ ꯃꯤ ꯂꯩꯕꯩꯔꯥ ꯈꯪꯗꯦ, ꯏꯅꯛ ꯅꯛꯁꯜꯂꯛꯇꯕ ꯍꯥꯏꯇꯥꯔꯦ꯫ ꯈꯣꯏ ꯃꯈꯣꯟ ꯇꯥꯗꯤ ꯇꯥꯏꯀꯣ? ꯃꯃꯥꯡꯗ ꯅꯍꯥꯟꯋꯥꯏ ꯑꯩꯅ ꯊꯦꯡꯅꯕ ꯀꯥꯟꯗ ꯑꯩꯈꯣꯏꯒꯤ ꯍꯪꯒꯥꯝ ꯈꯣꯏ ꯃꯐꯝ ꯅꯛꯑꯝꯃꯦꯕꯀꯣ꯫ ꯎ ꯁꯨꯃꯥꯏꯅ ꯂꯩꯔꯝꯃꯤꯗꯅ꯫ ꯑꯁ, ꯈꯣꯏꯍꯤꯒꯁꯦ ꯌꯣꯝꯃꯒ ꯂꯩꯔꯝꯕ ꯑꯃ ꯌꯥꯎꯋꯦ꯫ ꯑꯁ, ꯂꯣꯛꯄꯗꯤ ꯀꯤꯀꯣ꯫ ꯑꯗꯨ ꯏꯃꯥꯟꯅꯕ ꯇꯧꯔ ꯂꯧꯍꯜꯂ ꯆꯥꯗꯣꯏꯅꯦ ꯑꯗꯨꯁꯨ꯫ ꯌꯥꯝ ꯅꯨꯡꯉꯥꯏꯕ ꯃꯐꯝ, ꯍꯥꯏꯗꯤ ꯃꯐꯝ ꯑꯗꯨꯝ ꯑꯣꯏ ꯍꯥꯏꯇꯥꯔꯦ ꯁ꯭ꯋꯥꯏꯁꯦ꯫ ꯍꯣꯏ, ꯍꯣꯏ꯫ ꯆꯥꯛꯆꯥ ꯍꯩꯖꯥꯟꯅꯕ ꯑꯣꯏꯔꯁꯨ꯫ ꯑꯗꯣ ꯃꯌꯥꯝ, ꯑꯩꯈꯣꯏꯒꯤ ꯑꯋꯥꯡ ꯄꯣꯠꯁꯪꯕꯝꯁꯦ ꯃꯌꯥꯝ ꯑꯩꯈꯣꯏ ꯇꯨꯔꯤꯁꯀꯤ ꯍꯣꯠꯁ꯭ꯄꯣꯠ ꯑꯃ ꯑꯣꯏꯕ ꯌꯥꯕꯒꯤ ꯄꯣꯇꯦꯟꯁꯤꯌꯦꯜꯁꯦ ꯌꯥꯝ ꯆꯥꯎꯅ ꯂꯩꯕ ꯍꯥꯏꯇꯥꯔꯦ꯫ ꯃꯔꯨꯑꯣꯏꯅ ꯃꯌꯥꯝ ꯑꯩꯈꯣꯏ ꯍꯪꯒꯥꯝ ꯊꯥꯕ ꯃꯇꯝ, ꯑꯗꯨ ꯃꯍꯩ ꯃꯔꯣꯡꯁꯦ ꯃꯇꯝ ꯑꯩꯈꯣꯏꯒꯤ ꯍꯥꯔ ꯌꯥꯎꯗꯅ ꯊꯥꯕꯤꯕꯅꯤꯅ ꯃꯌꯥꯝꯅꯁꯨ ꯌꯥꯝ ꯄꯥꯝꯅ ꯆꯥꯕ, ꯆꯝꯐꯨꯠ ꯆꯥꯒꯦ ꯍꯥꯏꯔꯁꯨ, ꯀꯥꯡꯁꯣꯏ ꯆꯥꯒꯦ ꯍꯥꯏ ꯇꯥꯔꯁꯨ, ꯀꯣꯠꯂꯒꯕꯨ ꯆꯥꯒꯦ ꯍꯥꯏ ꯇꯥꯔꯒꯁꯨ ꯌꯥꯝ ꯍꯥꯎꯕ ꯑꯩꯈꯣꯏꯒꯤ ꯑꯥꯏꯇꯦꯝ ꯉꯥꯛꯇ ꯑꯣꯏꯕꯅꯤꯅ ꯍꯥꯔ ꯌꯥꯎꯗꯕ ꯍꯥꯏꯕꯁꯤꯗꯕꯨ ꯃꯌꯥꯝ ꯃꯍꯥꯎꯁꯦ ꯌꯥꯝ ꯇꯣꯞ ꯇꯣꯞꯄꯅꯦꯕ꯫ ꯑꯗꯨꯅ ꯃꯍꯥꯎ ꯑꯝꯇꯪ ꯌꯦꯡꯕꯤꯌꯨ꯫ ꯑꯩꯈꯣꯏꯒꯤ ꯑꯋꯥꯡ ꯄꯣꯠꯁꯪꯕꯝꯒꯤ ꯍꯪꯒꯥꯝ ꯌꯦꯂꯥ ꯅꯠꯇ꯭ꯔꯒꯅ ꯍꯪꯒꯥꯝ ꯅꯠꯇ꯭ꯔꯒꯅ ꯀꯣꯕꯤ ꯅꯠꯇ꯭ꯔꯒ ꯍꯋꯥꯏ ꯊ꯭ꯔꯥꯛ ꯍꯥꯏꯔꯤꯕꯁꯤꯡꯗꯣ ꯃꯌꯥꯝ ꯆꯥꯎꯔꯥꯛꯅ ꯃꯐꯝ ꯑꯁꯣꯝꯗꯅꯤ ꯍꯥꯏꯅ ꯃꯌꯥꯝꯗ ꯎꯠꯆꯔꯝꯕꯅꯤ꯫ ꯂꯣꯏꯅꯅ ꯃꯅꯤꯄꯨꯔꯒꯤꯁꯨ ꯍꯧꯖꯤꯛ ꯌꯥꯝꯅ ꯃꯆꯤꯟ ꯇꯨꯝꯈꯠꯂꯛꯂꯤꯕ ꯐꯤꯜꯝ ꯑꯦꯛꯇꯔ ꯑꯃꯁꯨ ꯑꯣꯏꯔꯤꯕ, ꯑꯗꯨꯒ ꯅꯨꯡꯁꯤꯕꯩꯅꯦ ꯅꯨꯡꯁꯤꯃꯟꯕꯩꯅꯦꯗꯁꯨ ꯂꯤꯗ ꯔꯣꯜ ꯀꯨꯝꯃꯒ ꯍꯥꯏꯇꯥꯔꯦ, ꯗꯣꯛꯇꯔ ꯑꯣꯏꯔꯤꯕꯅꯦ ꯍꯧꯖꯤꯛꯁꯦ꯫ ꯄꯥꯛ ꯀꯟꯅ ꯍꯥꯏꯗꯤ ꯂꯣꯏꯗ꯭ꯔꯤꯕ, ꯁꯤꯖꯟ ꯂꯣꯏꯗ꯭ꯔꯤꯕ ꯗꯣꯛꯇꯔ ꯑꯣꯏꯔꯤ ꯍꯥꯏꯇꯥꯔꯦ꯫ ꯃꯌꯥꯝ ꯑꯗꯣ ꯗꯣꯛꯇꯔꯁꯨ ꯑꯣꯏꯔꯤꯕꯅꯦ ꯍꯧꯖꯤꯛꯁꯦꯀꯣ꯫ ꯑꯗꯨꯅ ꯑꯦꯛꯇꯔ ꯍꯥꯏꯕꯁꯤꯗꯕꯨ ꯃꯌꯥꯝ ꯄꯤꯔꯛꯄ ꯔꯣꯜꯗꯣ ꯃꯥꯟꯅ ꯃꯥꯟꯅꯕ ꯁꯥꯕꯅꯤꯀꯣ꯫ ꯑꯗꯨꯅ ꯑꯩ ꯏꯅꯥꯎꯁꯤꯅꯁꯨ ꯐꯤꯜꯝꯗꯨꯗ ꯌꯥꯝ ꯃꯥꯟꯅ ꯗꯣꯛꯇꯔ ꯁꯥꯕꯤꯔ ꯍꯧꯖꯤꯛꯁꯦ ꯁ꯭ꯇꯤꯜ ꯃꯌꯥꯝꯒꯤ ꯊꯧꯒꯜ ꯇꯧꯕꯤꯔꯤ, ꯐꯪꯕꯤꯔꯤ꯫ ꯑꯗꯣ ꯑꯊꯨꯕ ꯃꯇꯝꯗ ꯃꯥꯔꯆ, ꯑꯦꯄ꯭ꯔꯤꯜ ꯁ꯭ꯋꯥꯏꯗꯁꯨ ꯅꯨꯡꯁꯤꯕꯩꯅꯦ ꯅꯨꯡꯁꯤꯃꯟꯕꯩꯅꯦ ꯑꯩꯈꯣꯏ ꯁꯤꯖꯟ 3 ꯃꯌꯥꯝꯗ ꯑꯩꯈꯣꯏ ꯈꯨꯗꯣꯜ ꯇꯝꯂꯛꯂꯒꯅꯤ ꯍꯥꯏꯕ ꯅꯨꯡꯉꯥꯏꯕ ꯄꯥꯎ ꯑꯃꯁꯤꯃꯁꯨ ꯃꯌꯥꯝ ꯊꯝꯖꯒꯦ꯫ ꯑꯗꯨꯒ ꯀꯤꯁꯟꯒꯤ ꯑꯣꯏꯅꯁꯨ ꯁꯤꯒꯨꯝꯕ ꯐꯤꯜꯝꯁꯦ, ꯐꯤꯜꯝꯁꯤꯗ ꯍꯥꯏꯇꯥꯔꯦ, ꯁꯤꯒꯨꯝꯕ ꯂꯧꯕꯨꯛꯀꯤ ꯑꯣꯏꯕ ꯁꯤꯒꯨꯝꯕ ꯐꯤꯜꯝ ꯁꯦꯠꯁꯦ ꯌꯥꯎꯗ꯭ꯔꯤ ꯍꯥꯏꯅ ꯇꯥꯛꯄꯤꯔꯦ꯫ ꯑꯗꯨꯒ ꯃꯇꯨꯡꯗ ꯑꯩꯈꯣꯏ ꯉꯁꯤ ꯀꯔꯤꯒꯨꯝꯕ ꯐꯤꯜꯝꯒꯤ ꯄ꯭ꯔꯗ꯭ꯌꯨꯁꯔ, ꯗꯤꯔꯦꯛꯇꯔꯒꯨꯝꯕ ꯊꯦꯡꯅꯕꯤ ꯇꯥꯔꯗꯤ ꯃꯥꯏꯀꯩ ꯑꯁꯣꯝꯗꯁꯨ ꯈꯔ ꯈꯔ ꯂꯥꯛꯄꯤꯔꯒ, ꯍꯥꯏꯗꯤ ꯃꯥꯏꯀꯩ ꯑꯁꯤꯕꯨꯁꯨ ꯄ꯭ꯔꯣꯃꯣꯠ ꯇꯧꯕꯤꯕ ꯑꯣꯏꯅ ꯍꯥꯏꯇꯥꯔꯦ, ꯈꯔ ꯈꯔ ꯚꯤꯗꯤꯑꯣ ꯁꯦꯠꯇ ꯌꯥꯎꯍꯟꯕꯤꯌꯨ ꯍꯥꯏꯕꯁꯤ ꯑꯩꯒꯤ ꯃꯥꯏꯀꯩꯗꯒꯤ ꯑꯃꯗꯤ ꯀꯤꯁꯟꯁꯨ, ꯀꯤꯁꯟ ꯍꯥꯏꯅꯤꯡꯉꯒꯅꯤ ꯍꯥꯏꯅ ꯈꯜꯂꯤ꯫ ꯍꯥꯏꯅꯤꯡꯉꯤ꯫ ꯃꯥꯏꯀꯩ ꯑꯁꯣꯝꯗꯁꯨ ꯄ꯭ꯔꯣꯃꯣꯠ ꯇꯧꯕꯤꯕꯀꯣ꯫ ꯑꯋꯥꯡ ꯄꯣꯠꯁꯪꯕꯝ ꯍꯥꯏꯕꯁꯤꯁꯨ ꯄ꯭ꯔꯣꯃꯣꯠ ꯇꯧꯕꯤꯌꯨ ꯍꯥꯏꯕ ꯋꯥꯐꯝ ꯑꯁꯤ ꯊꯝꯖꯕ꯫ ꯂꯣꯏꯅ ꯀꯤꯁꯟ, ꯏꯁꯥꯗ ꯐꯥꯎꯕꯤꯕ ꯑꯔꯣꯏꯕ ꯋꯥꯐꯝ ꯃꯌꯥꯝꯗ ꯊꯝꯕꯤꯌꯨ ꯉꯁꯤ ꯄ꯭ꯔꯣꯒ꯭ꯔꯥꯝꯁꯤ ꯃꯔꯤ ꯂꯩꯅꯅ꯫ ꯑꯩꯒꯤ ꯑꯣꯏꯅ ꯌꯥꯝ ꯅꯨꯡꯉꯥꯏ, ꯍꯥꯏꯗꯤ ꯏꯌꯥꯝꯕ ꯁꯨꯃꯥꯏꯅ ꯊꯦꯡꯅꯔꯒ ꯀꯩꯅꯣ ꯇꯧꯕꯁꯦ, ꯍꯥꯏꯗꯤ ꯍꯪꯒꯥꯝꯒꯤ ꯃꯇꯥꯡꯗ ꯌꯥꯝꯅꯅꯦꯕ, ꯍꯪꯒꯥꯝ ꯃꯐꯝꯗꯅꯦ ꯊꯣꯛꯂꯛꯏꯁꯦ꯫ ꯑꯗꯨꯅ ꯌꯥꯝ ꯅꯨꯡꯉꯥꯏ꯫ ꯑꯩ ꯀꯩ ꯍꯥꯏꯗꯣꯏꯅꯣꯁꯨ꯫ ꯃꯌꯥꯝ ꯀꯣꯏꯕꯤꯔꯛꯑꯣ꯫ ꯑꯗꯣ ꯃꯌꯥꯝꯁꯨꯅꯦ, ꯍꯥꯏꯗꯤ ꯀꯣꯏꯕꯤꯔꯛꯑꯣ, ꯍꯥꯏꯗꯤ ꯍꯧꯖꯤꯛꯁꯦ ꯍꯪꯒꯥꯝꯁꯤꯒꯤ ꯐꯖꯕ ꯇꯥꯏꯃꯤꯡ ꯌꯧꯔꯛꯑꯦ, ꯑꯗꯨꯅ ꯃꯌꯥꯝꯁꯨ ꯀꯣꯏꯕ ꯂꯥꯛꯄꯤꯌꯣ꯫ ꯑꯗꯨꯗꯩ ꯁꯨꯇꯤꯡ ꯍꯥꯎꯕ ꯇꯥꯏꯃꯤꯡꯁꯨꯅꯦ꯫ ꯍꯥꯎꯕ ꯇꯥꯏꯃꯤꯡꯁꯨ ꯑꯣꯏꯗꯣꯏꯕ꯫ ꯑꯗꯨꯅ ꯃꯌꯥꯝꯁꯨ ꯀꯣꯏꯕꯤꯔꯛꯑꯣ꯫ ꯑꯗꯣ ꯊꯥꯃꯨꯛ ꯂꯩꯔꯒꯗꯤ ꯃꯌꯥꯝ ꯁꯤꯒꯤ ꯄꯣꯠꯁꯦ ꯐꯪꯉꯔꯣꯏꯀꯣ꯫ ꯁꯤꯁꯤꯃꯗꯤ ꯍꯥꯏꯗꯤ ꯑꯩ ꯉꯁꯤ ꯍꯌꯦꯡ ꯍꯪꯆꯤꯠꯀꯤ ꯋꯥꯔꯤꯅꯦꯕ꯫ ꯁꯤ ꯊꯦꯡꯊꯔꯒꯗꯤ ꯁꯤꯒꯤ ꯃꯍꯥꯎꯁꯦ ꯐꯪꯈꯤꯗꯕ ꯌꯥꯏ꯫ ꯐꯪꯉꯔꯣꯏ꯫ ꯑꯗꯨꯅ ꯃꯇꯝ ꯆꯥꯅ ꯂꯥꯛꯄꯤꯕ꯫ ꯈꯤꯇꯪ ꯀꯩꯅꯣ ꯀꯪꯖꯜꯂꯛꯑꯅꯤꯗꯅ ꯃꯥꯒꯤ ꯁꯪꯉꯤ ꯃꯌꯥꯝꯁꯦ꯫ ꯑꯗꯨꯃꯥꯏꯅ ꯁꯤ ꯍꯥꯏꯔꯒ ꯂꯣꯏꯁꯤꯟꯈꯤ꯫ ꯌꯥꯝ ꯅꯨꯡꯉꯥꯏ꯫ ꯃꯌꯥꯝꯅꯁꯨ ꯉꯁꯤꯒꯤ ꯄ꯭ꯔꯣꯒ꯭ꯔꯥꯝꯁꯦ ꯁꯤꯌꯔ ꯇꯧꯕꯤꯔꯝꯃꯣ, ꯏꯅꯥꯎ ꯀꯤꯁꯟꯁꯤꯕꯨ ꯄ꯭ꯔꯣꯃꯣꯠ ꯇꯧꯕꯤꯕ, ꯑꯗꯨꯒ ꯁꯤꯡꯖꯃꯩ 3Cꯅ ꯉꯁꯤ ꯄ꯭ꯔꯣꯃꯣꯠ ꯇꯧꯖꯔꯤꯕ ꯑꯩꯈꯣꯏ ꯄꯣꯠꯁꯪꯕꯝ, ꯑꯋꯥꯡ ꯄꯣꯠꯁꯪꯕꯝ ꯃꯥꯏꯀꯩꯒꯤ ꯍꯪꯒꯥꯝ ꯌꯦꯂꯥ ꯑꯃꯗꯤ ꯑꯇꯣꯞꯄ ꯑꯩꯈꯣꯏꯒꯤ ꯍꯥꯔ ꯍꯥꯞꯇꯕ ꯑꯩꯈꯣꯏꯒꯤ ꯚꯦꯖꯤꯇꯦꯕꯜ ꯑꯥꯏꯇꯦꯝ ꯃꯌꯥꯝ ꯐꯪꯉꯤ ꯍꯥꯏꯅ ꯊꯥꯗꯣꯛꯆꯔꯤꯕ ꯑꯩꯈꯣꯏꯒꯤ ꯄ꯭ꯔꯣꯒ꯭ꯔꯥꯝ ꯑꯁꯤꯕꯨ ꯄꯨꯛꯅꯤꯡ ꯊꯧꯒꯠꯄꯤꯗꯨꯅ ꯁꯤꯌꯔ ꯇꯧꯕꯤꯔꯝꯃꯣ꯫ ꯑꯗꯨꯒ ꯂꯧ ꯑꯁꯤꯒꯤ ꯃꯄꯨꯕꯨꯁꯨ ꯑꯩꯈꯣꯏꯅ ꯍꯥꯏꯖꯔꯨꯕ ꯇꯧꯗꯅ ꯌꯥꯕꯤꯔꯛꯄꯒꯤ ꯍꯥꯏꯇꯥꯔꯦ, ꯁꯛ ꯈꯪꯗ꯭ꯔꯒꯁꯨ ꯌꯥꯕꯤꯔꯛꯄꯒꯤ ꯊꯥꯒꯠ ꯐꯣꯡꯗꯣꯛꯆꯔꯤ꯫ ꯑꯗꯨꯒ ꯑꯩꯈꯣꯏꯅ ꯀꯥ ꯍꯦꯟꯅ ꯑꯃꯥꯡ ꯑꯇꯥꯏ ꯊꯣꯛꯍꯟꯖꯔꯝꯗ꯭ꯔꯕꯅꯤ꯫ ꯑꯗꯣ ꯃꯌꯥꯝꯗꯁꯨ ꯑꯩꯈꯣꯏꯅ ꯀꯣꯁꯟ ꯍꯥꯏꯖꯅꯤꯡꯕꯁꯦ, ꯐꯣꯇꯣ ꯅꯝꯕ ꯂꯥꯛꯄꯤꯌꯨ, ꯂꯥꯛꯄꯤꯒꯅꯨ ꯍꯥꯏꯕ ꯅꯠꯇꯦ꯫ ꯑꯗꯣ ꯍꯪꯒꯥꯝꯗ ꯅꯦꯠꯇꯅ ꯈꯣꯠꯇꯅ ꯃꯥꯡꯍꯟꯕꯤꯕꯒꯤ ꯊꯕꯛ, ꯍꯥꯏꯗꯤ ꯅꯦꯠꯂꯨꯕ ꯃꯐꯝꯗꯣ ꯍꯪꯒꯥꯝ ꯑꯗꯨꯝ ꯁꯤꯔꯗꯕꯅꯦꯕ꯫ ꯑꯗꯨꯅ ꯌꯥꯔꯤꯃꯈꯩ ꯃꯌꯥꯝꯅ ꯀꯣꯁꯤꯌꯁꯂꯤ ꯍꯥꯏꯇꯥꯔꯦ, ꯌꯥꯝ ꯆꯦꯛꯁꯤꯟꯅ ꯈꯣꯡ ꯊꯥꯕꯤꯔꯒ ꯍꯪꯒꯥꯝꯗꯨꯒꯤ ꯃꯄꯨꯗꯨꯒꯤꯁꯨ ꯈꯟꯕꯤꯔꯒ ꯍꯥꯏꯇꯥꯔꯦ, ꯈꯤꯇꯪ ꯆꯦꯛꯁꯤꯟꯅ ꯂꯥꯛꯄꯤꯌꯨ ꯑꯃꯗꯤ ꯌꯦꯡꯕ ꯂꯥꯛꯄꯤꯌꯨ ꯑꯃꯗꯤ ꯃꯥꯏꯀꯩ ꯁꯣꯝꯗ ꯐꯪꯂꯤꯕ ꯑꯥꯏꯇꯦꯝꯁꯤꯡ, ꯚꯦꯖꯤꯇꯦꯕꯜ ꯑꯥꯏꯇꯦꯝꯁꯤꯡ ꯂꯩꯕ ꯂꯥꯛꯄꯤꯌꯨ ꯍꯥꯏꯕꯁꯤ ꯁꯤꯡꯖꯃꯩ 3C ꯃꯥꯏꯀꯩꯗꯒꯤ ꯊꯝꯖꯕ ꯂꯣꯏꯅ ꯃꯌꯥꯝ ꯂꯥꯏꯚ ꯑꯁꯤ ꯇꯦꯟꯁꯤꯟꯖꯔꯤ꯫ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫ ꯕꯥꯏ ꯕꯥꯏ꯫